ꯑꯦꯛꯁꯄ꯭ꯂꯦꯅꯔ ꯃꯅꯤꯄꯨꯔꯅ ꯃꯌꯥꯝꯕꯨ ꯑꯃꯨꯛ ꯍꯟꯅ ꯇꯔꯥꯝꯅ ꯑꯣꯛꯆꯕꯒ ꯂꯣꯏꯅꯅ ꯅꯣꯡꯂꯨꯄ ꯎꯠꯆꯔꯤ꯫ ꯂꯣꯏꯅꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ ꯍꯧꯖꯤꯛ ꯑꯁꯤ ꯋꯥꯔꯤ ꯑꯃꯃꯨꯛ ꯄꯨꯗꯨꯅ ꯂꯥꯛꯂꯦ꯫ ꯃꯁꯤ ꯃꯅꯤꯄꯨꯔꯗ ꯑꯁꯦꯡꯕ ꯊꯣꯛꯈꯤꯕ ꯊꯧꯗꯣꯛ ꯑꯃꯈꯛꯀꯤ ꯋꯥꯔꯤꯅꯤ꯫ ꯃꯥꯒꯤ ꯅꯨꯄꯥꯅ ꯗ꯭ꯔꯒ ꯀꯥꯞꯇꯨꯅ ꯂꯩꯔꯒ ꯂꯥꯏꯆꯨꯔꯒ ꯂꯩꯕ ꯃꯀꯨꯕꯣꯛꯅ ꯈꯨꯗꯣꯡꯆꯥꯕ ꯂꯧꯅꯕ ꯍꯣꯠꯅꯔꯛꯄ꯫ ꯏꯀꯨ ꯑꯣꯏꯔꯁꯨ ꯊꯥꯡ ꯊꯤꯜꯂꯒ ꯍꯥꯠꯀꯅꯤ, ꯆꯠꯍꯩꯗꯕ ꯂꯤꯆꯠ ꯆꯠꯂꯛꯄ ꯇꯥꯔꯒꯗꯤ ꯑꯅ ꯅꯨꯄꯤꯁꯤꯅ ꯑꯗꯨꯃꯥꯏꯅ ꯐꯣꯡꯗꯣꯛꯑꯦ ꯀꯣ꯫ ꯑꯗꯨ ꯋꯥꯔꯤ ꯃꯈꯥ ꯇꯥꯁꯤ꯫ ꯃꯈꯣꯏꯒꯤ ꯃꯆꯥ ꯑꯃꯈꯛꯇ ꯉꯥꯏꯔꯤꯌꯦ꯫ ꯅꯨꯄꯥꯁꯦ ꯅꯤꯁꯥꯗ ꯑꯗꯨꯝ ꯆꯥꯗꯨꯅ ꯂꯩꯔꯦ꯫ ꯄꯨꯔꯥ ꯑꯦꯗꯤꯛ ꯍꯥꯏꯕ ꯂꯥꯏꯅꯥꯗꯣ, ꯑꯦꯗꯤꯛꯁꯟ ꯍꯥꯏꯕ ꯂꯥꯏꯅꯥꯗꯣ ꯅꯨꯄꯥꯁꯤꯗ ꯅꯥꯔꯦ꯫ ꯃꯀꯨꯕꯣꯛꯅꯁꯨ ꯌꯦꯡꯉꯣꯏꯗꯕ ꯃꯤꯠꯌꯦꯡ ꯌꯦꯡꯕꯤꯔꯦ꯫ ꯉꯥꯡꯉꯣꯏꯗꯕ ꯋꯥꯉꯥꯡ ꯁꯉꯥꯡ ꯉꯥꯡꯉꯦ, ꯈꯨꯗꯣꯡꯆꯥꯕ ꯂꯧꯅꯕꯇ ꯍꯣꯠꯅꯔꯦ꯫ ꯃꯔꯝ ꯑꯗꯨꯅ ꯏꯃꯨꯡꯗꯨꯗ ꯂꯩꯕꯁꯦ ꯃꯥꯁꯦ ꯌꯥꯝ ꯀꯤꯕ ꯍꯥꯏꯕꯗꯨ ꯑꯣꯏꯔꯦꯕ ꯃꯉꯣꯟꯗ꯫ ꯆꯞ ꯆꯥꯅ ꯋꯥ ꯂꯣꯏꯅꯔꯒꯦꯅ ꯃꯥꯅ ꯍꯥꯏꯔꯦ꯫ ꯃꯇꯥꯡꯁꯤꯗ ꯃꯥꯏꯀꯩ ꯑꯅꯤꯃꯛ ꯐꯝꯃꯤꯟꯅꯔꯦ꯫ ꯏꯃꯨꯡ ꯑꯅꯤꯒꯤ ꯃꯥꯏꯀꯩ ꯑꯅꯤꯃꯛ, ꯅꯨꯄꯥꯔꯣꯝꯒꯤ ꯏꯃꯨꯡꯒꯤꯁꯨ ꯅꯨꯄꯤꯔꯣꯝꯒꯤ ꯏꯃꯨꯡꯒꯤꯁꯨ꯫ ꯅꯨꯄꯤꯁꯤꯅ ꯃꯥꯒꯤ ꯄꯦꯟꯗꯕꯁꯤꯡꯗꯨ ꯍꯥꯏꯔꯦ꯫ ꯀꯃꯥꯏꯅ ꯍꯥꯏꯒꯦꯗ, ꯃꯕꯥꯅꯤ ꯌꯨꯝ ꯄꯥꯟꯕ ꯆꯍꯤ ꯑꯃ ꯍꯦꯜꯂꯦ꯫ ꯃꯆꯥ ꯊꯥ 5 ꯁꯨꯔꯦ, ꯅꯨꯄꯥꯅꯤ ꯑꯉꯥꯡꯁꯤ꯫ ꯃꯥꯅ ꯃꯄꯥꯝꯗ ꯂꯥꯛꯄꯁꯦ ꯃꯆꯥ ꯄꯣꯛꯄ ꯊꯥ ꯐꯥꯔꯛꯄꯗꯅꯦꯕ ꯃꯄꯥꯝꯗ ꯍꯜꯂꯛꯏꯁꯦ꯫ ꯑꯗꯨꯕꯨ ꯉꯁꯤ ꯐꯥꯎꯕ ꯀꯧꯕ ꯂꯥꯛꯇꯦꯕ꯫ ꯊꯥ ꯁꯨꯔꯛꯄꯗ ꯏꯄꯥꯝꯗ ꯂꯥꯛꯑꯝꯕꯗꯩ ꯑꯉꯥꯡ ꯄꯣꯛꯄꯗ ꯃꯈꯣꯏꯗ ꯄꯨꯊꯕꯅꯦ ꯑꯃꯨꯛ꯫ ꯅꯨꯄꯥ ꯃꯌꯨꯝꯗ ꯑꯃꯨꯛ ꯑꯉꯥꯡ ꯄꯣꯛꯑ ꯃꯇꯨꯡꯗ ꯄꯨꯊꯔꯦ꯫ ꯏꯅꯦꯝ ꯏꯀꯨ ꯂꯩ, ꯄꯨꯟꯅ ꯆꯥꯏ꯫ ꯃꯣꯏꯁꯦ ꯃꯅꯦꯝ ꯃꯀꯨꯒ ꯄꯨꯟꯅ ꯑꯗꯨꯝ ꯆꯥꯃꯤꯟ ꯊꯛꯃꯤꯟꯅꯕ, ꯆꯥꯛꯈꯨꯝ ꯄꯨꯜꯂꯤ ꯍꯥꯏꯇꯥꯔꯦ ꯏꯁꯝ ꯁꯝꯅ꯫ ꯑꯗꯒꯤ ꯃꯩꯇꯩꯒꯤ ꯍꯧꯅꯕꯤꯒꯤ, ꯑꯩꯈꯣꯏꯒꯤ ꯆꯠꯅꯕꯤꯒꯤ ꯑꯩꯈꯣꯏ ꯏꯄꯥꯟ ꯁꯣꯜꯂꯦ ꯃꯈꯣꯏꯔꯣꯝꯗ꯫ ꯑꯗꯩ ꯃꯧꯁꯦ ꯃꯊꯟꯗꯅꯦꯕ꯫ ꯌꯨꯝ ꯄꯥꯜꯂꯛꯄꯗꯒꯤ ꯅꯨꯄꯥꯒꯤ ꯃꯄꯥꯟ ꯆꯥꯕ ꯐꯪꯉꯛꯇ꯭ꯔꯤꯕ, ꯅꯨꯄꯤꯁꯤꯅ ꯍꯥꯏꯕꯗꯀꯣ꯫ ꯃꯇꯝ ꯈꯔꯗꯤ ꯅꯨꯡꯁꯤꯅꯔꯝꯃꯦ, ꯃꯇꯝ ꯈꯔ ꯅꯨꯡꯁꯤꯅꯔꯝꯃꯦ, ꯑꯃꯅ ꯑꯃꯒꯤ ꯋꯥ ꯇꯥꯟꯅꯗꯅ, ꯑꯗꯒꯤ ꯈꯤꯇꯪ ꯔꯣꯃꯥꯟꯇꯤꯛ ꯁꯤꯆꯨꯋꯦꯁꯟꯗ ꯂꯩꯔꯝꯃꯦ꯫ ꯃꯥꯁꯦ ꯅꯤꯁꯥꯁꯨ ꯁꯨꯅ ꯆꯥꯕ ꯃꯤ ꯑꯃ ꯑꯣꯏꯔꯝꯃꯦꯕ꯫ ꯃꯥꯅ ꯆꯥꯔꯤꯕ ꯅꯤꯁꯥꯁꯦ ꯌꯨ, ꯒꯨꯂꯤ ꯂꯣꯏꯅꯃꯛ ꯁꯨꯔꯦ ꯍꯥꯏꯇꯥꯔꯦ꯫ ꯑꯩ ꯏꯃꯥꯡꯗ ꯑꯗꯨꯝ, ꯅꯨꯄꯤꯁꯤ ꯃꯃꯥꯡꯗꯐꯥꯎꯗ ꯑꯗꯨꯝ ꯃꯥꯁꯦ ꯅꯝꯕꯔ 4ꯁꯦ ꯀꯥꯞꯄꯦ, ꯒꯨꯂꯤ ꯆꯥꯏ, ꯅꯨꯄꯤꯁꯨ ꯐꯖꯅ ꯀꯣꯏ꯫ ꯅꯤꯁꯥ ꯆꯥꯔꯤꯉꯩ ꯃꯊꯛꯁꯤꯗ ꯑꯃꯨꯛ ꯅꯨꯄꯤꯁꯨ ꯑꯃꯨꯛ ꯀꯣꯏꯈꯠꯂꯛꯏꯅꯦꯕ ꯃꯥ ꯅꯨꯄꯥꯁꯤꯒꯤ ꯂꯝꯆꯠꯁꯦ꯫ ꯑꯗꯒꯤ ꯆꯒꯠ ꯋꯥ ꯉꯥꯡꯕ ꯅꯨꯄꯥꯗꯨꯅꯦꯕ ꯃꯥꯁꯦ꯫ ꯃꯥꯏ ꯅꯨꯄꯥꯁꯦ ꯆꯒꯠ ꯅꯨꯄꯤꯒꯤ ꯇꯥꯏꯞꯇ ꯆꯒꯠ ꯉꯥꯡꯕꯗꯣ꯫ ꯑꯗꯨꯅ ꯅꯨꯄꯤꯁꯦ ꯌꯥꯝ ꯋꯥꯅ ꯈꯥꯡꯉꯦꯕ ꯃꯥꯒꯤ ꯄꯨꯟꯁꯤꯁꯦ ꯂꯨꯍꯣꯡꯉꯛꯄꯗꯒꯤ꯫ ꯃꯤ ꯃꯌꯨꯝ ꯂꯦꯛꯄ ꯐꯥꯎ ꯌꯥꯎꯏ ꯃꯥꯅ ꯐꯨꯃꯟꯗꯅ ꯀꯤꯗꯅ꯫ ꯍꯧꯖꯤꯛꯀꯤ ꯃꯧꯁꯦ ꯅꯨꯄꯥꯁꯤꯅ ꯐꯨꯕ ꯍꯦꯃꯜꯂꯛꯇ ꯀꯤꯗꯅ, ꯃꯥꯏ ꯅꯨꯄꯥ ꯍꯜꯂꯛꯑꯗꯤ ꯅꯤꯁꯥ ꯆꯥꯔ ꯍꯜꯂꯛꯑꯒ ꯐꯨꯔꯅꯤ ꯀꯤꯗꯅ ꯆꯦꯜꯂꯒ ꯃꯤꯒꯤ ꯏꯃꯨꯡꯗ ꯑꯍꯤꯡ ꯂꯦꯛꯄ ꯀꯌꯥ ꯑꯃ ꯌꯥꯎꯈ꯭ꯔꯦꯕ꯫ ꯑꯗꯒꯤ ꯅꯨꯄꯤꯁꯤꯒꯤ ꯃꯃꯥꯡꯗꯁꯨ ꯑꯗꯨꯝ ꯅꯨꯄꯥꯁꯤꯅ ꯑꯇꯣꯞꯄ ꯅꯨꯄꯤꯒ ꯋꯥꯔꯤ ꯁꯥꯕ, ꯃꯦꯁꯦꯖ ꯊꯥꯅꯕ ꯑꯗꯨꯝ ꯇꯧꯋꯦ꯫ ꯍꯥꯏꯗꯤ ꯅꯨꯄꯥꯁꯦ ꯍꯥꯏꯗꯤ ꯃꯥꯒꯤ ꯑꯥꯎꯟ ꯔꯨꯜ ꯍꯥꯏꯕ ꯄ꯭ꯔꯤꯟꯁꯤꯄꯥꯜꯗꯨꯗ ꯆꯠꯄ ꯃꯤ ꯑꯣꯏꯗꯣꯏꯅꯦꯕ꯫ ꯑꯗꯩ ꯀꯦꯔꯦꯛꯇꯔꯗꯤ ꯂꯨꯖ ꯑꯣꯏꯔꯒꯀꯣ꯫ ꯑꯗꯒꯤ ꯂꯣꯟꯅ ꯊꯨꯞꯅ ꯇꯧꯗꯦ, ꯃꯥꯅ ꯇꯧꯕꯗ ꯅꯨꯄꯤ ꯀꯣꯏꯕ, ꯑꯗꯒꯤ ꯅꯤꯁꯥ ꯆꯥꯕꯁꯦ ꯃꯥꯏ ꯅꯨꯄꯤ ꯃꯃꯥꯡꯗꯈꯔ ꯀꯥꯞ, ꯑꯗꯒꯤ ꯅꯨꯄꯤ ꯑꯇꯣꯞꯄ ꯀꯣꯏꯔ ꯋꯥꯔꯤ ꯁꯥꯟꯅꯕꯁꯦ ꯃꯥꯏ ꯃꯃꯥꯡꯗ ꯈꯔ ꯁꯥꯟꯅ, ꯁꯨꯃꯥꯏꯅ ꯁꯨꯝ ꯂꯩꯔꯛꯄꯅꯦꯕ꯫ ꯅꯨꯄꯤꯁꯦ ꯅꯨꯡꯉꯥꯏꯈꯤꯔꯣꯏ ꯍꯥꯏꯕꯁꯦ ꯃꯉꯣꯟꯗ ꯀꯔꯤꯝ ꯈꯟꯗꯕꯤ, ꯎꯁꯤꯠꯇꯕꯒꯤ ꯃꯑꯣꯡ ꯑꯃꯗ ꯑꯗꯨꯝ ꯂꯩꯔꯦꯕ꯫ ꯑꯗꯩ ꯅꯨꯄꯥꯁꯤ ꯊꯣꯡꯒꯥꯜ ꯍꯦꯛ ꯋꯥꯡꯃ ꯂꯥꯟꯈꯤꯕꯗ ꯄꯥꯈꯪꯅꯤ ꯍꯥꯏꯅꯕ ꯂꯩꯕꯅꯦ꯫
ꯑꯗꯨꯃꯛꯅꯤ ꯃꯍꯥꯛꯀꯤ ꯅꯨꯄꯥꯅ ꯇꯧꯔꯤꯁꯤꯁꯨ ꯀꯣ, ꯃꯥꯅ ꯐꯨꯕꯗ ꯅꯥꯇꯩ ꯆꯥꯗꯅ ꯅꯨꯄꯥꯁꯤꯅ ꯐꯨꯕꯁꯦ ꯅꯥꯇꯩ ꯌꯥꯝ ꯆꯥꯗꯅ ꯐꯨꯕꯤꯕ ꯍꯥꯏꯇꯥꯔꯦ. ꯎꯇꯨꯞꯅ ꯊꯣꯝ, ꯃꯥꯏꯗ ꯈꯔ ꯈꯣꯡꯄꯥꯛꯅ ꯈꯔ ꯀꯥꯎ, ꯁꯨꯃꯥꯏꯅ ꯍꯥꯏꯗꯤ ꯃꯌꯥꯝꯒ ꯏꯃꯥꯟ ꯃꯥꯟꯅꯗꯕ ꯍꯥꯏꯇꯥꯔꯦ. ꯑꯗꯨꯃꯥꯏꯅ ꯑꯗꯨꯝ ꯃꯥꯁꯦ ꯁꯤ ꯀꯌꯥ ꯑꯋꯥꯕ ꯀꯌꯥꯁꯦ ꯑꯗꯨꯝ ꯈꯥꯡꯉꯒ ꯂꯥꯛꯏꯅꯦꯕ ꯅꯨꯄꯤ ꯃꯥꯒꯤ ꯊꯧꯅꯥꯁꯦ. ꯑꯗꯨꯛꯀꯤ ꯃꯇꯤꯛꯇꯤ ꯑꯩꯒꯤ ꯁꯥꯏꯠꯇꯒꯤꯗꯤ ꯊꯧꯅꯥ ꯐꯩ ꯍꯥꯏꯗꯣꯏꯔꯥ ꯅꯠꯇ꯭ꯔꯒ ꯑꯈꯥꯡ ꯀꯜꯂꯤ ꯍꯥꯏꯗꯣꯏꯔꯥ ꯑꯃꯗꯤ ꯑꯣꯏꯗꯣꯏꯅꯤ. ꯃꯌꯥꯝꯒꯤ ꯃꯣꯠꯁꯨ ꯑꯗꯨꯝ ꯍꯥꯏꯕꯤꯔꯝꯃꯣ ꯀꯃꯦꯟꯗ. ꯏꯄꯥꯝꯗ ꯍꯥꯏꯗꯣꯛꯇꯦ ꯏꯀꯥꯏꯗꯅ, ꯅꯨꯄꯤꯁꯤꯅ ꯃꯄꯥꯝꯗ ꯍꯥꯏꯗꯣꯛꯇꯦꯕ ꯏꯀꯥꯏꯗꯅ. ꯍꯜꯂꯒ ꯂꯩꯕ ꯏꯀꯥꯏꯌꯦꯅ, ꯍꯜꯂꯛꯄꯤ ꯃꯤꯡꯊꯣꯟꯗꯣ ꯐꯪꯅꯤꯡꯗꯕꯒꯤꯗꯃꯛꯇ ꯃꯥ ꯋꯥꯗꯨ ꯀꯨꯞꯁꯜꯂꯦꯕ. ꯅꯨꯄꯥꯁꯦ ꯑꯩꯈꯣꯏꯒꯤ ꯅꯤꯁꯥ ꯆꯥꯕ ꯐꯅꯕꯒꯤꯗꯃꯛ ꯔꯤꯍꯦꯕꯤꯂꯤꯇꯦꯁꯟ ꯁꯦꯟꯇꯔꯗꯁꯨ ꯊꯝꯃꯨꯔꯦ. ꯊꯥ ꯂꯦꯞꯄꯁꯨ ꯆꯥꯅꯤꯡ ꯊꯛꯅꯤꯡꯕ ꯐꯪꯗꯦ. ꯍꯥꯏꯗꯤ ꯑꯩꯈꯣꯏꯒꯤ ꯏꯆꯝ ꯁꯝꯅ ꯄ꯭ꯔꯦꯒꯅꯦꯟ ꯑꯣꯏꯔꯀꯥꯟꯗ ꯆꯥꯒꯗꯕ ꯃꯆꯤ ꯑꯣꯏꯕ ꯆꯤꯟꯖꯥꯛ ꯑꯗꯒꯤ ꯑꯗꯨꯒꯨꯝꯕꯗꯣ ꯀꯔꯤꯝꯇ ꯆꯥꯕ ꯐꯪꯈꯤꯗꯦꯕ. ꯆꯥꯛꯃꯧꯗꯨꯅ ꯀꯔꯤꯝ ꯆꯥꯕ ꯌꯥꯗꯕ ꯃꯇꯝꯗ ꯌꯥꯝ ꯋꯥꯅ ꯈꯥꯡꯉꯦꯕ. ꯗ꯭ꯔꯛ ꯆꯥꯕꯁꯦ ꯂꯦꯞꯇꯦ ꯃꯥ. ꯁꯦꯟꯇꯔꯗ ꯂꯩꯔꯨꯔꯒꯁꯨ ꯑꯗꯨꯝ ꯊꯣꯔꯛꯑꯒ ꯑꯗꯨꯝ ꯆꯥꯏ. ꯃꯃꯥ ꯃꯄꯥꯗꯩ ꯄꯩꯁꯥ ꯅꯤꯔꯒ ꯆꯥꯕꯅꯤ. ꯏꯃꯨꯡ ꯃꯅꯨꯡ ꯈꯠꯅꯔꯒ ꯅꯪꯅ ꯄꯩꯁꯥ ꯄꯤꯒꯦꯔꯥ, ꯉꯝꯅꯕ ꯂꯩꯃꯤꯟꯅꯧ, ꯇꯨꯃꯤꯟ ꯂꯩꯌꯨ ꯍꯥꯏ. ꯏꯅꯦꯝꯅ ꯃꯔꯝ ꯆꯥꯗꯅ ꯉꯥꯡꯕꯗ ꯑꯩꯅ ꯆꯤꯟ ꯈꯨꯝꯃꯨꯕꯩ ꯃꯃꯥ ꯃꯄꯥꯗ ꯃꯥꯅ ꯑꯩ ꯏꯃꯥꯡꯗ ꯐꯣꯔ ꯀꯥꯞꯄ, ꯅꯨꯄꯤꯒ ꯋꯥꯔꯤ ꯁꯥꯕꯗꯨ ꯍꯥꯏꯔꯁꯨ ꯀꯔꯤꯝ ꯍꯥꯏꯗꯦ. ꯃꯃꯥꯁꯤꯅ ꯃꯆꯥ ꯀꯟꯈꯠꯄꯒꯤ ꯆꯥꯡꯁꯦ ꯏꯃꯨꯡꯁꯤꯒꯤ. ꯑꯗꯒꯤ ꯅꯨꯄꯤꯁꯤꯅ ꯃꯄꯥꯝꯗ ꯅ꯭ꯌꯨ ꯌꯔ ꯅꯨꯃꯤꯠꯇ ꯆꯥꯛ ꯀꯧꯅꯤ, ꯅꯤꯉꯣꯜ ꯃꯉꯥꯒ ꯅꯤꯉꯣꯜ ꯃꯋꯥꯁꯤꯡꯒ ꯄꯨꯂꯞ ꯈꯪꯅꯍꯟꯅꯤ ꯍꯥꯏ. ꯑꯗꯨ ꯆꯠꯁꯤ ꯍꯥꯏ ꯃꯉꯣꯟꯗ, ꯃꯥꯅ ꯆꯠꯁꯤ ꯍꯥꯏ. ꯃꯥꯁꯨ ꯌꯥꯔꯛꯏ ꯃꯥꯅ ꯆꯠꯁꯤ ꯍꯥꯏꯕꯗꯨꯗꯤ. ꯑꯗꯨꯗꯩ ꯅꯨꯃꯤꯠꯇꯨꯗ ꯏꯀꯨꯕꯣꯛꯇ ꯍꯥꯏꯔꯦ, ꯏꯀꯨꯕꯣꯛꯅ ꯆꯠꯍꯟꯗ꯭ꯔꯦ. ꯃꯀꯨꯕꯣꯛꯇ ꯍꯥꯏꯔꯦ ꯆꯠꯂꯨꯒꯦ ꯁꯨꯃꯥꯏꯅ ꯄꯨꯟꯅ ꯆꯥꯛ ꯀꯧꯔꯤ ꯍꯥꯏꯕꯗ ꯃꯀꯨꯕꯣꯛꯁꯤꯅ ꯌꯥꯗ꯭ꯔꯦꯕ, ꯆꯠꯂꯨꯅꯣꯅ ꯍꯥꯏꯔꯦꯕ. ꯑꯗꯒꯤ ꯏꯀꯨꯕꯣꯛꯀ ꯈꯠꯅꯔꯦ ꯅꯨꯄꯤꯁꯤꯒ ꯃꯀꯨꯕꯣꯛꯁꯤꯒ. ꯅꯣꯡ ꯐꯥꯗꯣꯛꯈꯛ ꯍꯥꯏꯕꯗ ꯆꯠꯍꯟꯗꯦꯅ, ꯃꯄꯥꯝꯗ ꯅꯣꯡ ꯐꯥꯗꯣꯛꯈꯛ ꯃꯌꯥꯝ ꯃꯆꯤꯟ ꯃꯅꯥꯎ ꯃꯌꯥꯝ ꯆꯥꯛ ꯆꯥꯟꯅꯖꯔꯨꯒꯦ ꯍꯥꯏꯕꯗꯨꯐꯥꯎ ꯆꯠꯍꯟꯗꯕꯒꯤ ꯃꯍꯥꯛꯁꯨ ꯁꯥꯎꯅꯤꯡꯗꯅ ꯃꯀꯨꯕꯣꯛꯇ ꯆꯤꯟ ꯈꯔ ꯈꯨꯝꯃꯦ. ꯑꯗꯩ ꯈꯠꯅ ꯆꯩꯅꯕ ꯊꯣꯛꯑꯦ. ꯑꯗꯒꯤ ꯃꯀꯨꯕꯣꯛꯁꯤꯅ ꯅꯈꯣꯡꯅ ꯁꯤꯡꯖꯪꯅ ꯀꯛꯎꯔ ꯒꯥꯅ ꯍꯥꯏꯕ, ꯀꯤꯍꯟꯕ ꯋꯥꯉꯥꯡ ꯁꯉꯥꯡ. ꯑꯗꯒꯤ ꯃꯥꯒꯤ ꯃꯀꯨꯕꯣꯛꯁꯦ ꯁꯥꯖꯠ ꯑꯃ ꯏꯇꯧ ꯇꯧꯋꯦ, ꯃꯌꯥꯝꯒ ꯃꯥꯟꯅꯗꯕ, ꯃꯌꯥꯝꯒꯤ ꯃꯀꯨꯁꯤꯡꯒ ꯃꯥꯟꯅꯗꯕ. ꯑꯩ ꯀꯩ ꯆꯥꯅꯤꯡꯒꯦ ꯍꯪꯉꯤ, ꯑꯗꯨꯒ ꯂꯩꯔꯛꯏ ꯇꯨꯃꯤꯟ ꯄꯤꯖꯩ. ꯐꯣꯡꯅꯗꯤ ꯄꯤꯖꯗꯦ, ꯀꯅꯥꯝ ꯍꯥꯏꯗꯣꯛꯀꯅꯨ ꯍꯥꯏ. ꯁꯅꯥꯏ ꯂꯤꯛ ꯁꯥꯕꯤꯒꯦ, ꯋꯥ ꯑꯃ ꯍꯥꯏꯒꯦ ꯍꯥꯏ. ꯀꯔꯤ ꯋꯥꯅꯣ ꯍꯪꯕꯗ ꯅꯥꯇꯩ ꯆꯥꯗꯕ ꯋꯥ ꯍꯥꯏꯔꯛꯏ. ꯇꯧꯔꯤꯁꯦ ꯃꯀꯨꯕꯣꯛꯅꯅꯤꯀꯣ, ꯃꯥꯏ ꯃꯃꯧꯁꯤꯗ. ꯑꯩꯅ ꯊꯤꯅ ꯉꯥꯡꯉꯝꯃꯤ ꯀꯣ, ꯍꯧꯖꯤꯛꯀꯤ ꯅꯨꯄꯤꯁꯤꯅ ꯊꯤꯅ ꯉꯥꯡꯉꯝꯃꯦ. ꯑꯗꯨꯒꯨꯝꯕ ꯅꯃꯧꯗꯕꯨ ꯑꯗꯨꯒꯨꯝꯕ ꯋꯥꯉꯥꯡ ꯁꯉꯥꯡ, ꯑꯗꯨꯒꯨꯝꯕ ꯌꯦꯡꯉꯤꯕ ꯃꯤꯠꯌꯦꯡ ꯑꯗꯨꯒꯤꯗꯃꯛꯇ ꯃꯥꯅ ꯊꯤꯅ ꯆꯩꯔꯝꯃꯦꯕ. ꯃꯗꯨꯗꯒꯤ ꯑꯩ ꯋꯥ ꯀꯌꯥ ꯉꯥꯡꯗ꯭ꯔꯦ ꯏꯀꯨꯕꯣꯛꯇ. ꯃꯀꯨꯕꯣꯛꯀ ꯃꯥꯒꯁꯦ ꯒꯦꯞ ꯂꯩꯅꯈ꯭ꯔꯦꯕ. ꯃꯥꯅ ꯊꯤꯅ ꯉꯥꯡꯉꯨꯔꯕꯅꯤꯅ ꯃꯀꯨꯕꯣꯛꯅꯁꯨ ꯏꯀꯥꯏꯕꯅꯤ ꯈꯪꯗꯦ, ꯑꯗꯒꯤ ꯀꯩꯒꯤꯅꯣ ꯈꯪꯗꯦ, ꯑꯗꯨꯝ ꯇꯨꯃꯤꯟꯅ ꯂꯩꯅꯩ, ꯋꯥ ꯀꯌꯥ ꯉꯥꯡꯅꯗ꯭ꯔꯦ. ꯃꯥ ꯂꯩꯔꯗꯤ ꯑꯩ ꯂꯩꯊꯣꯛꯑꯒ ꯆꯠꯂꯦ, ꯀꯥꯗ ꯆꯪꯉꯦ. ꯃꯀꯨꯕꯣꯛꯁꯦ ꯂꯩꯔꯗꯤ ꯃꯥꯁꯦ ꯂꯩꯊꯣꯛꯑꯒ ꯃꯥꯒ ꯎꯅꯗꯅꯕ ꯃꯥꯏ ꯀꯥꯗ ꯆꯪꯉꯒ ꯑꯗꯨꯝ ꯂꯩꯔꯦ. ꯃꯥ ꯂꯩꯇ꯭ꯔꯤꯉꯩꯗ ꯏꯃꯨꯡꯒꯤ ꯊꯕꯛ ꯁꯠ ꯇꯧꯔꯦ. ꯃꯀꯨꯕꯣꯛꯁꯦ ꯂꯩꯇ꯭ꯔꯤꯉꯩꯁꯤꯗ ꯏꯃꯨꯡꯒꯤ ꯊꯕꯛ ꯇꯧꯕ ꯌꯥꯕꯁꯦ ꯁꯠ ꯅꯨꯄꯤꯁꯤꯅ ꯇꯧꯖꯍꯧꯋꯦꯕ. ꯏꯀꯨꯕꯣꯛꯇ ꯋꯥ ꯏꯉꯥꯡ ꯉꯥꯡꯗꯦ. ꯑꯗꯨꯗꯩ ꯏꯅꯦꯝꯗ ꯀꯩ ꯏꯟꯁꯥꯡ ꯊꯣꯡꯗꯣꯏꯅꯣ ꯍꯪꯉꯤ. ꯑꯗꯩ ꯑꯍꯟ ꯑꯃ ꯑꯣꯏꯕꯅ ꯀꯩ ꯆꯥꯅꯤꯡꯉꯦꯁꯦ ꯃꯃꯧ ꯑꯃꯅ ꯍꯪꯐꯝ ꯊꯣꯛꯄꯅꯤ. ꯑꯗꯨꯅ ꯃꯧꯁꯤꯅꯁꯨ ꯍꯪꯉꯤ. ꯏꯅꯦꯝꯅ ꯅꯀꯨꯅ ꯁꯥꯎꯏ, ꯅꯈꯣꯏꯅ ꯆꯥꯅꯤꯡꯕ ꯈꯛ ꯊꯣꯡꯉꯤ, ꯑꯩꯉꯣꯟꯗ ꯍꯪꯗꯦꯅ ꯅꯀꯨꯗ ꯍꯪꯉꯨ ꯍꯥꯏ.
ꯃꯀꯨꯕꯣꯛꯁꯤꯅ ꯁꯤꯜꯂꯤꯁꯦ ꯃꯥꯒ ꯅꯛꯁꯟꯅꯅꯕꯒꯤ ꯃꯑꯣꯡ ꯍꯥꯏꯐꯦꯠ ꯃꯥꯜꯂꯦꯕ. ꯍꯥꯏꯗꯤ ꯃꯣꯏꯅ ꯆꯥꯅꯤꯡꯕ ꯆꯥꯏ, ꯑꯍꯜꯒꯤ ꯋꯥ ꯇꯥꯗꯦ. ꯑꯗꯨꯅ ꯃꯅꯦꯝꯕꯣꯛꯁꯤꯅ ꯅꯀꯨꯕꯣꯛꯇ ꯍꯪꯉꯨ ꯀꯔꯤ ꯏꯟꯁꯥꯡ ꯆꯥꯅꯤꯡꯉꯦ, ꯑꯗꯨꯒ ꯃꯥ ꯆꯥꯅꯤꯡꯕꯗꯨ ꯊꯣꯡꯉꯨ ꯑꯅ ꯍꯥꯏꯌꯦꯕ ꯅꯨꯄꯤꯁꯤꯗ, ꯃꯃꯧꯁꯤꯗ. ꯑꯗꯨꯒꯗꯤ ꯃꯥꯅ ꯃꯀꯨꯕꯣꯛꯇꯨꯗ ꯍꯪꯉꯨꯔꯦ. ꯑꯗꯨꯒꯗꯤ ꯅꯪꯅ ꯄꯤꯖꯅꯤꯡꯕ ꯑꯃ ꯊꯣꯡꯉꯨ ꯍꯥꯏꯔꯛꯑꯦ. ꯍꯪꯉꯨꯔꯀꯥꯟꯗ ꯅꯪꯅ ꯄꯤꯖꯅꯤꯡꯕ ꯑꯃ ꯊꯣꯡꯉꯨꯔꯣ ꯍꯥꯏꯔꯦ. ꯃꯀꯨꯕꯣꯛꯁꯤꯒꯤ ꯋꯥꯈꯜꯂꯣꯟꯁꯤꯕꯨ ꯈꯤꯇꯪ ꯃꯉꯣꯟꯗ ꯅꯦꯒꯦꯇꯤꯞ ꯃꯥꯏꯟꯁꯦꯠꯇꯣ ꯂꯩꯈ꯭ꯔꯦꯕ. ꯑꯩ ꯅꯨꯄꯥꯅ ꯍꯥꯏꯔꯛꯄꯗꯧꯅ ꯍꯥꯏꯔꯛꯏ. ꯍꯥꯏꯗꯤ ꯃꯀꯨꯕꯣꯛꯅ ꯃꯉꯣꯟꯗ ꯍꯥꯏꯔꯛꯏꯗꯣ, ꯍꯥꯏꯗꯤ ꯃꯥꯒꯤ ꯅꯨꯄꯥꯅ ꯃꯥꯏ ꯅꯨꯄꯤꯗ ꯍꯥꯏꯕ ꯈꯨꯍꯥꯏꯗꯣ ꯑꯗꯨꯒꯤ ꯏꯁꯇꯥꯏꯜꯗ ꯍꯥꯏꯔꯛꯑꯦ, ꯑꯣꯏꯅꯕꯩ ꯃꯑꯣꯡꯗ. ꯃꯗꯨ ꯃꯧꯁꯤꯅ ꯌꯥꯝ ꯍꯩꯅꯗ꯭ꯔꯦꯕ ꯑꯗꯨꯃꯥꯏꯅꯒ ꯇꯧꯁꯜꯂꯛꯄꯗꯨꯗꯗꯤ. ꯑꯗꯨꯗꯤ ꯍꯪꯒꯥꯝ ꯊꯣꯡꯉꯒꯦ ꯍꯥꯏ, ꯑꯗꯨ ꯆꯥꯅꯤꯡꯗꯦ ꯍꯥꯏ. ꯑꯗꯨꯗꯤ ꯀꯩ ꯊꯣꯡꯉꯨ ꯍꯥꯏꯅꯣ ꯕꯕꯥ ꯍꯥꯏꯕꯗ ꯅꯪꯅ ꯆꯥꯅꯤꯡꯉꯤ ꯍꯥꯏ, ꯅꯪ ꯆꯥꯅꯤꯡꯉꯤ ꯍꯥꯏꯔꯛꯑꯦ. ꯀꯩ ꯊꯣꯡꯉꯤꯅꯣ ꯍꯪꯉꯨꯕꯗ, ꯍꯪꯒꯥꯝ ꯊꯣꯡꯉꯨꯔ ꯍꯪꯉꯨꯕꯗ ꯆꯥꯅꯤꯡꯗꯦ. ꯑꯗꯨꯗꯤ ꯀꯩ ꯆꯥꯁꯤꯒꯦ ꯕꯕꯥ ꯍꯥꯏꯔꯀꯥꯟꯗ ꯅꯪ ꯆꯥꯅꯤꯡꯉꯦ ꯍꯥꯏꯔꯛꯑꯦ. ꯁꯤꯗꯤ ꯌꯥꯝ ꯐꯖꯗ꯭ꯔꯦꯀꯣ. ꯑꯍꯜ ꯑꯃ ꯑꯣꯏꯅ ꯃꯥꯅ ꯃꯃꯧꯁꯤꯗ ꯌꯦꯡꯉꯤꯕ ꯃꯤꯠꯌꯦꯡꯁꯦ. ꯑꯗꯩ ꯑꯩꯅ ꯍꯦꯟꯖꯤꯜꯂꯛꯀꯅꯨ ꯕꯕꯥ, ꯏꯀꯨꯕꯣꯛ ꯑꯣꯏꯔꯁꯨ ꯊꯥꯡ ꯊꯤꯜꯂꯒ ꯍꯥꯠꯅꯤ. ꯁꯥꯖꯠ ꯂꯤꯆꯠ ꯐꯠꯇ꯭ꯔꯒꯗꯤ, ꯆꯠꯂꯛꯄ ꯇꯥꯔꯒꯗꯤ, ꯀꯥꯏꯔꯛꯂꯒꯗꯤ ꯍꯥꯏꯔꯝꯃꯒ ꯑꯩ ꯊꯣꯔꯛꯂꯦ. ꯑꯗꯩ ꯃꯥꯅ ꯃꯅꯦꯝꯕꯣꯛꯅ ꯍꯪꯉꯨꯆꯣ ꯍꯥꯏꯕꯒꯤ ꯍꯪꯉꯨꯔꯦ. ꯑꯗꯨꯕꯨ ꯃꯀꯨꯕꯣꯛꯀꯤ ꯄꯥꯎꯈꯨꯝꯗ ꯃꯋꯥꯅ ꯃꯇꯨꯗ ꯍꯥꯏꯕꯒꯤ ꯇꯥꯏꯞꯇ ꯅꯪ ꯆꯥꯅꯤꯡꯉꯤ, ꯅꯪꯅ ꯊꯣꯡꯅꯤꯡꯕ ꯊꯣꯡꯉꯣ ꯍꯥꯟꯅꯗꯤ ꯑꯣꯏꯅꯕꯣꯏ ꯂꯥꯛꯄꯣꯏ ꯑꯗꯨꯃꯥꯏꯅ ꯍꯥꯏꯔꯛꯄ ꯅꯨꯄꯤꯁꯦ ꯁꯥꯎꯅ ꯊꯣꯛꯈ꯭ꯔꯦ ꯀꯥꯗꯒꯤ. ꯑꯗꯒꯤ ꯀꯧꯗ꯭ꯔꯦ ꯑꯩ ꯏꯀꯨꯕꯣꯛꯀ ꯃꯥꯒꯁꯦ ꯀꯧꯅꯗ꯭ꯔꯦ. ꯃꯥꯅ ꯀꯧꯗ꯭ꯔꯦ. ꯃꯥ ꯆꯥꯛ ꯆꯥꯔꯗꯤ ꯑꯩ ꯀꯣꯟꯅ ꯆꯥꯒꯦ ꯍꯥꯏꯔꯦ. ꯑꯗꯩ ꯏꯅꯦꯝꯕꯣꯛꯅ ꯅꯀꯨꯕꯣꯛꯇ ꯀꯧꯗ꯭ꯔꯤ ꯀꯔꯤꯒꯤꯅꯣ ꯆꯤꯡꯅꯩ ꯍꯥꯏ. ꯑꯗꯩ ꯃꯅꯦꯝꯕꯣꯛꯅ ꯑꯃꯨꯛ ꯍꯥꯏꯔꯛꯏꯁꯤꯅ ꯅꯀꯨꯕꯣꯛꯇ ꯀꯧꯔꯤꯁꯦ ꯀꯔꯤ ꯃꯔꯝ ꯂꯩꯕꯅꯣ ꯁꯤꯅꯦꯕ ꯃꯅꯦꯝꯕꯣꯛꯅ ꯑꯃꯨꯛ ꯍꯥꯏꯔꯤꯁꯦ. ꯑꯗꯩ ꯍꯥꯏꯗꯣꯛꯍꯧꯗ꯭ꯔꯁꯨ ꯑꯔꯥꯟꯕ ꯇꯥꯅꯤ ꯍꯥꯏꯗꯣꯛꯇꯦꯅ ꯏꯀꯨꯕꯣꯛꯇ ꯍꯪꯉꯒ ꯏꯀꯨꯅ ꯂꯥꯟꯅꯒ ꯍꯥꯏꯈ꯭ꯔꯗꯤ ꯑꯩ ꯏꯔꯥꯟ ꯇꯥꯅꯦꯅ ꯍꯥꯏꯔꯦ. ꯆꯠꯂꯣꯏꯗꯕ ꯁꯥꯖꯠ ꯆꯠꯅꯕ ꯍꯣꯠꯅꯩ ꯍꯥꯏꯅ. ꯑꯗꯩ ꯏꯅꯦꯝꯅ ꯁꯥꯎꯔꯦ. ꯑꯗꯩ ꯃꯅꯦꯝꯗ ꯍꯥꯏꯔꯦ, ꯏꯀꯨꯕꯣꯛꯅ ꯁꯨꯃꯥꯏ ꯍꯥꯏ ꯍꯥꯟꯅ ꯍꯥꯏꯕ. ꯃꯀꯨꯕꯣꯛꯅ ꯃꯉꯣꯟꯗ ꯌꯦꯡꯉꯤꯕ ꯅꯠꯇꯕ ꯃꯤꯠꯌꯦꯡꯗꯣ ꯑꯗꯨ ꯃꯅꯦꯝꯕ ꯇꯝꯃꯀꯥꯟꯗ ꯃꯅꯦꯝꯁꯦ ꯁꯥꯎꯔꯦ. ꯏꯀꯨꯗꯁꯨ ꯉꯥꯡꯉꯦ ꯃꯅꯦꯝꯗꯨꯅ, ꯃꯥꯏ ꯃꯅꯦꯝꯕꯣꯛꯁꯤꯅ. ꯏꯀꯨꯅ ꯆꯥꯛ ꯆꯥꯔꯝꯗꯥꯏꯗ ꯑꯩ ꯊꯣꯔꯛꯇꯦ, ꯆꯥꯛ ꯊꯥꯡꯗꯣꯛꯅꯤ ꯈꯪꯗꯦꯅ ꯏꯁꯧ ꯂꯥꯡꯉꯤ. ꯍꯥꯏꯗꯤ ꯃꯀꯨꯕꯣꯛꯀꯤ ꯆꯀ꯭ꯔꯤꯁꯤꯕꯣ, ꯍꯥꯏꯗꯤ ꯃꯃꯧ ꯅꯨꯄꯤꯁꯦ ꯃꯥ ꯆꯥꯛ ꯆꯥꯔꯝꯗꯥꯏꯗ ꯊꯣꯔꯛꯇꯦ, ꯆꯥꯛ ꯊꯥꯡꯗꯣꯛꯀꯅꯤ ꯈꯪꯗꯦꯅ ꯏꯁꯧꯒ ꯂꯥꯡꯁꯤꯟꯕꯤꯗꯣ. ꯍꯥꯏꯗꯤ ꯃꯥꯗꯤ ꯁꯣꯝꯗ ꯆꯥꯟꯁ ꯑꯃ ꯌꯦꯡꯉꯤꯅꯦꯕ. ꯑꯩ ꯅꯨꯄꯥꯅ ꯃꯔꯣꯜ ꯑꯃ ꯐꯠꯇꯕꯅꯦ, ꯑꯩ ꯀꯤꯔꯦ ꯇꯁꯦꯡꯅ ꯌꯨꯝꯗꯨꯗ ꯂꯩꯕ. ꯑꯌꯨꯛ ꯅꯨꯡꯊꯤꯜ ꯅꯨꯃꯤꯗꯥꯡ ꯑꯩ ꯀꯥꯗ ꯂꯩꯔꯦ, ꯊꯣꯡ ꯂꯣꯜꯂꯦ ꯑꯩ ꯅꯨꯄꯥ ꯂꯩꯇ꯭ꯔꯗꯤ. ꯅꯨꯄꯤ ꯀꯣꯏꯕꯁꯨ ꯂꯦꯞꯇꯦ. ꯃꯗꯨꯒꯤ ꯈꯔ ꯍꯥꯏꯅꯔꯁꯨ ꯑꯗꯨꯝ ꯐꯨꯕꯤꯔꯦ, ꯈꯠꯅꯕꯤꯔꯦ, ꯆꯩꯕꯤꯔꯦ, ꯉꯥꯡꯕꯤꯔꯦ. ꯃꯥꯅ ꯐꯠꯇꯕꯗꯩ ꯏꯀꯨꯅ ꯐꯥꯎ ꯈꯨꯗꯣꯡꯆꯥꯕ ꯂꯧꯅꯕ ꯍꯣꯠꯅꯔꯛꯂꯦ. ꯁꯨꯃꯥꯏꯅ ꯑꯩꯒꯤ ꯏꯋꯥꯅ ꯁꯨꯃꯥꯏꯅ ꯁꯨꯝ ꯅꯥꯊꯩꯔꯛꯄ ꯃꯤꯔꯥꯏꯔꯛꯄꯁꯤꯗꯒꯤ ꯀꯩꯅꯣꯁꯦ ꯇꯧꯔꯛꯑꯦ ꯍꯥꯏꯕ. ꯅꯨꯄꯤꯁꯦ ꯁꯨꯝ ꯅꯨꯄꯤꯁꯤꯗ ꯃꯀꯨꯕꯣꯛꯅ ꯑꯔꯥꯟꯕ ꯃꯤꯠꯌꯦꯡꯁꯦ ꯁꯨꯝ ꯌꯦꯡꯕ ꯍꯧꯔꯛꯂꯦꯕ. ꯑꯗꯒꯤ ꯅꯨꯄꯤꯁꯦ, ꯃꯧꯁꯦ ꯇꯨꯝꯕꯐꯥꯎ ꯌꯥꯗꯦ, ꯑꯍꯤꯡꯐꯥꯎ ꯀꯦꯟꯅ ꯑꯣꯏꯅꯗꯅ ꯅꯨꯄꯤꯒ ꯋꯥꯔꯤ ꯁꯥꯕꯗ ꯑꯩ ꯀꯔꯤꯝ ꯍꯩꯖꯗ꯭ꯔꯦ. ꯃꯥꯏ ꯅꯨꯄꯥꯅꯤꯀꯣ, ꯑꯍꯤꯡꯁꯤꯗ ꯅꯨꯄꯤꯒ ꯀꯦꯟꯅꯗꯅ ꯋꯥꯔꯤ ꯁꯥꯕꯗꯣ ꯃꯇꯩ ꯃꯅꯥꯎꯅꯤꯅ ꯑꯗꯨꯝ ꯐꯃꯨꯡ ꯊꯪꯅꯔꯤꯅꯤ. ꯑꯗ ꯅꯨꯄꯤꯁꯤꯅ ꯍꯦꯛ ꯍꯥꯏꯔꯨꯕꯗ ꯐꯨꯕꯤ ꯆꯩꯕꯤꯒꯅꯤꯅ ꯀꯤꯕꯗꯒꯤ ꯃꯥ ꯑꯗꯨꯝ ꯀꯔꯤꯝ ꯍꯩꯖꯗ꯭ꯔꯦ. ꯍꯥꯏꯔꯨꯕꯗ ꯆꯩ
ꯆꯥꯗꯣꯏꯕꯅꯤꯅ ꯑꯗꯨꯝ ꯃꯥꯁꯦ ꯇꯨꯃꯤꯟꯅ ꯑꯗꯨꯝ ꯄꯤꯌꯥꯡ ꯂꯣꯏꯅꯅ ꯑꯗꯨꯝ ꯂꯩ ꯍꯥꯏꯇꯥꯔꯦ꯫ ꯃꯥꯒꯤ ꯁꯞꯇ꯭ꯔꯁꯦ ꯃꯃꯥ ꯃꯄꯥ ꯀꯤ ꯀꯩꯝ ꯍꯥꯏ ꯉꯝꯗꯦ, ꯑꯩꯗꯤ ꯂꯥꯏꯔꯗꯅ ꯉꯁꯥꯏ ꯃꯆꯥꯅꯨꯄꯥꯁꯤꯅ ꯂꯣꯏ ꯄꯥꯟꯕꯩ ꯃꯑꯣꯡꯅꯦꯕ ꯌꯨꯝꯁꯦ꯫ ꯑꯗꯩ ꯃꯉꯣꯟꯗ ꯀꯅꯥꯝꯇ ꯋꯥꯔꯛꯄꯤꯅꯕ, ꯃꯉꯣꯟꯗ ꯃꯄꯥꯅ ꯍꯥꯏꯕꯗ ꯏꯟꯕ ꯑꯗꯨꯝꯕ ꯃꯃꯥꯐꯥꯎ ꯀꯤꯗ꯭ꯔꯕ, ꯀꯤ ꯍꯪꯒꯣꯏꯅ ꯆꯦꯜꯂꯛꯇ꯭ꯔꯕ ꯅꯨꯄꯥꯅꯦꯕ꯫ ꯑꯗ ꯅꯨꯄꯤꯗꯨꯗꯤ ꯀꯔꯤ ꯑꯣꯏꯔꯝꯃꯅꯤ? ꯃꯆꯥꯅꯨꯄꯥ ꯀꯤꯈ꯭ꯔꯖꯥꯠꯅꯤ ꯏꯅꯦꯝ ꯏꯀꯨ ꯑꯅꯤꯃꯛ꯫ ꯋꯥꯔꯤ ꯑꯃꯇꯪ ꯃꯥꯒꯤ ꯐꯠꯇꯕ ꯄꯜꯂꯨꯕ ꯀꯥꯟꯗ ꯍꯦꯛꯇ ꯐꯤꯡꯒꯠꯇꯅ ꯈꯟꯊꯤ ꯌꯧ ꯁꯥꯎꯒꯠꯇꯅ ꯑꯗꯨꯃꯥꯏꯅ ꯇꯧꯋꯦ꯫ ꯑꯗꯩ ꯃꯆꯥ ꯋꯥꯔꯛꯇꯦ ꯀꯟꯈꯠꯂꯦ, ꯄꯤꯌꯨ ꯍꯥꯏꯕ ꯄꯩꯁꯥ ꯑꯗꯨꯝ ꯄꯤ, ꯏꯄꯥꯝꯗ ꯂꯥꯏ ꯂꯧꯈꯠꯂꯤ, ꯏꯅꯦꯝꯒ ꯂꯥꯛꯎ ꯍꯥꯏ ꯏꯃꯥꯅ, ꯑꯩ ꯑꯗꯨꯝ ꯆꯠꯇ꯭ꯔꯦ꯫ ꯅꯨꯄꯤ ꯀꯣꯏꯕꯗꯨ ꯍꯥꯏꯔꯨꯔꯁꯨ ꯏꯅꯦꯝꯅ ꯃꯥꯅ ꯄꯨꯁꯤꯜꯂꯛꯄ ꯉꯝꯒꯗ꯭ꯔꯥ, ꯆꯦꯟꯗꯤ ꯆꯦꯜꯂꯛꯇꯦꯗꯅ ꯄꯪꯀꯣꯏ ꯀꯣꯏꯕꯅꯤ, ꯀꯣꯏꯖꯁꯅꯨ ꯅꯨꯄꯥꯅꯤ, ꯑꯉꯥꯡ ꯑꯣꯏ ꯇꯧꯔꯤꯅꯤ, ꯃꯔꯥꯏ ꯐꯖꯈꯤꯅꯤ ꯈꯔ ꯍꯥꯏ, ꯁꯨꯃꯥꯏꯅ ꯁꯨꯝ ꯊꯝꯕꯤꯔꯦꯕ ꯉꯁꯥꯏꯒꯤ ꯃꯧꯁꯦ ꯃꯄꯥꯝꯗ ꯄꯥꯎ ꯆꯠꯍꯟꯗꯅ꯫ ꯏꯄꯥꯝꯗ ꯆꯠꯄꯗ ꯏꯃꯥ ꯍꯣꯏꯅ ꯑꯣꯏꯔꯔꯣꯏ, ꯅꯪ ꯅꯨꯄꯥꯒꯤ ꯃꯄꯥꯜ ꯆꯥ ꯐꯪꯂꯔꯣꯏ, ꯆꯠꯈ꯭ꯔꯅꯨ ꯌꯥꯝ ꯀꯟꯅ ꯍꯥꯏ꯫ ꯅꯨꯄꯤꯁꯤꯒꯤ ꯃꯃꯥꯁꯤꯅꯗꯤ ꯋꯥꯔꯤꯁꯤꯡꯗꯣ ꯈꯪꯕꯅꯤꯅ ꯆꯠꯈ꯭ꯔꯅꯨ, ꯅꯪ ꯌꯨꯝꯗꯨꯗ ꯂꯩꯕ ꯅꯨꯡꯉꯥꯏꯔꯔꯣꯏ, ꯍꯟꯈ꯭ꯔꯅꯣꯅ ꯍꯥꯏꯌꯦꯕ꯫ ꯃꯇꯝ ꯈꯔ ꯏꯄꯥꯝꯗ ꯂꯩꯔꯦ, ꯑꯗꯩ ꯑꯃꯨꯛ ꯍꯜꯂꯦ ꯏꯀꯥꯏꯔꯛꯇꯨꯅ ꯂꯩꯀꯥꯏ ꯃꯃꯥꯡꯗ ꯃꯄꯥꯟ ꯐꯥꯎ ꯊꯣꯛ ꯉꯝꯗꯅ ꯂꯩꯕꯗꯨꯗ꯫ ꯑꯗꯩ ꯍꯜꯂꯛꯄꯤ ꯍꯥꯏꯕ ꯃꯤꯡꯊꯣꯟꯗꯣ ꯐꯪꯅꯤꯡꯗꯕꯒꯤꯗꯃꯛꯇ ꯃꯥꯁꯦ ꯑꯃꯨꯛ ꯍꯜꯂꯦꯕ ꯃꯥꯏ ꯅꯨꯄꯥꯒꯤ ꯃꯌꯨꯝꯗ꯫ ꯉꯥꯎꯔꯁꯨ ꯐꯩꯔꯁꯨ ꯅꯨꯄꯥꯒꯤ ꯃꯅꯥꯛꯇ ꯂꯩꯕꯅꯤꯅ ꯐꯩ ꯍꯥꯏꯗꯨꯅ, ꯅꯨꯄꯥꯅ ꯐꯅ ꯉꯥꯎꯔꯁꯨ ꯑꯣꯛꯇ꯭ꯔꯒꯁꯨ ꯅꯨꯄꯥꯒꯤ ꯃꯅꯥꯛꯇ ꯂꯩꯕꯅ ꯃꯤꯒꯤ ꯑꯩꯈꯣꯏꯒꯤ ꯄꯦꯇ꯭ꯔꯥꯔꯀꯦꯜ ꯑꯩꯈꯣꯏꯒꯤ ꯁꯣꯁꯥꯏꯇꯤ ꯑꯣꯏꯕꯅꯀꯣ, ꯍꯥꯏꯗꯤ ꯅꯨꯄꯥꯅ ꯈꯨꯂꯤꯡꯕ ꯁꯃꯥꯖ ꯑꯃ ꯑꯣꯏꯕꯅ ꯑꯗꯨꯝ ꯕꯗꯅꯥꯝ ꯄꯤꯕꯤꯗꯣꯏꯅꯦꯕ꯫ ꯃꯥꯗꯤ ꯂꯩꯕꯅꯤ, ꯑꯗꯩ ꯑꯗꯨ ꯇꯧꯕꯅꯤ ꯑꯗꯥ ꯇꯧꯕꯅꯤꯅ ꯂꯩꯀꯥꯏꯒꯤ ꯃꯌꯥꯝ ꯂꯩꯗꯅ, ꯑꯩꯈꯣꯏ ꯂꯩꯀꯥꯏꯗꯁꯨ ꯃꯤꯋꯥ ꯌꯥꯝ ꯉꯥꯡꯅꯕ ꯀꯟꯕ꯫ ꯑꯗ ꯃꯥꯁꯦ ꯏꯀꯥꯏꯔꯛꯇꯨꯅ ꯃꯥꯁꯦ ꯃꯄꯥꯟꯐꯥꯎ ꯊꯣꯛꯇ꯭ꯔꯦꯕ꯫ ꯑꯗꯨꯅ ꯉꯥꯎꯔꯁꯨ ꯐꯩꯔꯁꯨ ꯃꯥꯏ ꯅꯨꯄꯥꯒꯤ ꯃꯅꯥꯛꯇ ꯂꯩꯕꯅ ꯐꯩ ꯍꯥꯏꯗꯨꯅ ꯃꯥꯁꯦ ꯈꯜꯂꯦ꯫ ꯌꯨꯝ ꯄꯥꯜꯂꯕꯅꯤꯅ ꯑꯍꯤꯡ ꯑꯅꯤꯗꯪ ꯁꯨꯔꯛꯄꯗ ꯀꯩꯗꯧꯔꯦ, ꯍꯜꯂꯛꯂꯕ꯭ꯔꯥ, ꯆꯤꯕꯣꯟ ꯉꯥꯡꯅꯩ꯫ ꯑꯗꯩ ꯌꯨꯝ ꯄꯥꯜꯂꯒ ꯑꯍꯤꯡ ꯍꯜꯂꯛꯇꯕꯗꯨꯗ ꯀꯩꯗꯧꯅꯕ ꯌꯥꯎꯔꯒꯦꯅ ꯁꯨꯝ ꯍꯪꯅꯕꯗꯣ, ꯂꯩꯁꯥꯔꯤꯉꯩꯗ ꯂꯩꯕꯗꯒꯨꯝ ꯂꯩꯕ ꯐꯪꯉꯛꯇꯦ, ꯂꯩꯁꯥꯔꯤꯉꯩꯗꯗꯤ ꯏꯅꯤꯡ ꯇꯝꯃꯤꯗꯣ, ꯑꯗꯨꯅ ꯃꯧ ꯑꯣꯏꯔꯀꯥꯟꯗꯒꯤ ꯈꯦꯠꯅꯕꯗꯣ ꯑꯗꯨꯅꯤ꯫ ꯑꯩꯒꯤ ꯍꯛ ꯂꯩꯇ꯭ꯔꯕꯗꯧꯅ ꯇꯧꯋꯦ ꯌꯨꯝꯗꯨꯗꯁꯨꯀꯣ꯫ ꯈꯔ ꯂꯩꯔꯒ ꯏꯄꯥꯝꯗ ꯑꯝꯇ ꯆꯠꯂꯨꯒꯦꯅ ꯍꯥꯏꯔꯦ, ꯑꯗꯨꯗ ꯃꯥꯅ ꯌꯥꯗꯦ, ꯃꯥꯏ ꯅꯨꯄꯥꯅ ꯑꯃꯨꯛ ꯌꯥꯗ꯭ꯔꯦ, ꯆꯠꯈ꯭ꯔꯗꯤ ꯍꯜꯂꯛꯂꯅꯨ ꯍꯥꯏ꯫ ꯀꯩꯒꯨꯝꯕ ꯅꯪꯅ ꯅꯄꯥꯝꯗ ꯆꯠꯂꯨ ꯇꯥꯔꯗꯤ ꯑꯃꯨꯛ ꯍꯟꯅ ꯌꯨꯝꯗ ꯍꯜꯂꯛꯄ ꯌꯥꯔꯣꯏ ꯁꯤꯅꯦꯕ ꯃꯥꯏ ꯅꯨꯄꯥꯅ ꯑꯃꯨꯛ ꯍꯥꯏꯔꯤꯁꯦ꯫ ꯑꯗꯨꯗ ꯏꯄꯥꯝꯗꯗꯤ ꯆꯠꯅꯤꯡꯃꯟꯗꯨꯅ ꯆꯠꯂꯨꯔꯦ, ꯃꯥꯅ ꯌꯥꯗ꯭ꯔꯒꯁꯨ, ꯍꯥꯏꯗꯤ ꯑꯩꯒꯤ ꯏꯄꯥ ꯏꯃꯥ ꯂꯩꯖꯔꯕꯅꯤꯅ, ꯅꯨꯄꯤꯁꯤꯒꯤ ꯃꯧꯁꯤꯒꯤ ꯂꯩꯖꯕꯅꯤꯅ ꯃꯥꯅ ꯌꯥꯗ꯭ꯔꯁꯨ ꯆꯠꯅꯤꯡꯕ ꯍꯦꯟꯃꯟꯕꯅ ꯑꯀꯤ ꯑꯈꯪ ꯂꯩꯇꯅ ꯃꯥ ꯆꯠꯂꯨꯔꯦꯕ꯫ ꯑꯗꯩ ꯑꯩ ꯍꯟꯕ ꯀꯤꯗꯨꯅ ꯍꯟꯗ꯭ꯔꯦ, ꯃꯥꯗꯤ ꯀꯤꯔꯦ꯫ ꯃꯥꯏ ꯅꯨꯄꯥꯅ ꯌꯥꯗꯅ ꯆꯠꯂꯒ ꯑꯃꯨꯛ ꯍꯜꯂꯨꯕꯗ ꯃꯥꯏ ꯅꯨꯄꯥꯅ ꯇꯧꯔꯛꯀꯗꯕ, ꯃꯉꯣꯟꯗ ꯐꯨꯕꯤ ꯆꯩꯕꯤꯒꯗꯕ ꯃꯌꯥꯝꯗꯨ ꯀꯤꯕꯗꯒꯤ ꯃꯥꯁꯦ ꯍꯟꯕ ꯀꯤꯔꯦꯕ ꯅꯨꯄꯤꯁꯦ꯫ ꯑꯗꯒꯤ ꯏꯅꯦꯝ ꯀꯧ ꯂꯥꯛꯑꯦ, ꯃꯅꯦꯝꯁꯤꯅ ꯀꯧꯕ ꯂꯥꯛꯑꯦ, ꯏꯅꯦꯝꯅ ꯄꯪꯁꯥꯎ ꯁꯥꯎꯔꯦ꯫ ꯏꯃꯥꯅ ꯐꯖꯅ ꯋꯥꯔꯤ ꯁꯥꯟꯅꯁꯤ ꯍꯥꯏ, ꯅꯪ ꯅꯆꯥꯗꯣ ꯅꯤꯁꯥ ꯆꯥꯍꯟꯕ ꯐꯍꯟꯈꯣ ꯑꯗꯨꯒ ꯊꯥꯔꯛꯀꯦ ꯍꯥꯏ꯫ ꯅꯨꯄꯤꯁꯤꯒꯤ ꯃꯃꯥꯅ ꯅꯪ ꯅꯆꯥꯅꯨꯄꯥꯗꯣ ꯅꯤꯁꯥꯗꯒꯤ ꯇꯣꯛꯑꯦ, ꯐꯔꯦ, ꯅꯤꯁꯥ ꯆꯥꯗ꯭ꯔꯦ ꯍꯥꯏꯔꯀꯥꯟꯗ ꯏꯆꯥꯅꯨꯄꯤꯁꯦ ꯊꯥꯔꯛꯑꯒꯦꯅ ꯍꯥꯏꯔꯦ꯫ ꯑꯗꯩ ꯅꯨꯄꯥꯗꯨ ꯅꯤꯁꯥ ꯆꯥꯕꯗ ꯐꯥꯏꯅ ꯐꯦꯁꯕꯨꯛꯇ ꯍꯥꯞꯀꯠꯂꯛꯏ꯫
ꯍꯥꯏꯔꯨꯕꯩ ꯅꯣꯏ ꯊꯤꯒꯠꯄꯤꯔꯣ ꯍꯥꯏꯅ ꯁꯥꯎꯅꯔꯒ ꯆꯠꯈ꯭ꯔꯦ꯫ ꯁꯨꯃꯥꯏꯅ ꯅꯤꯁꯥ ꯆꯥꯔꯒ ꯈꯣꯠꯂꯦ ꯐꯥꯕꯒꯤ ꯈꯕꯔꯗ ꯌꯥꯎꯔꯛꯑꯦ ꯍꯥꯏꯕ ꯀꯥꯟꯗ ꯅꯨꯄꯥꯁꯤꯒꯤ ꯃꯃꯥ ꯍꯣꯏꯁꯤꯅ ꯁꯥꯎꯔꯒ ꯅꯣꯏ ꯁꯤꯜꯂꯣꯅꯦ ꯅꯣꯏ ꯂꯣꯏ ꯊꯤꯒꯠꯂꯣꯅꯦꯅ ꯁꯥꯎꯔꯒ ꯆꯠꯈ꯭ꯔꯦꯕ꯫ ꯑꯗꯒꯤ ꯁꯦꯟꯇꯔꯗ ꯊꯝꯈ꯭ꯔꯦ ꯅꯨꯄꯥꯁꯦ꯫ ꯑꯩ ꯗꯣꯛꯇꯔꯗ ꯄꯨꯈꯠꯂꯦ꯫ ꯑꯗꯒꯤ ꯃꯧꯁꯦ ꯗꯣꯛꯇꯔꯗ ꯄꯨꯈꯠꯂꯦ꯫ ꯐꯣꯟ ꯇꯧꯔꯒ ꯍꯥꯏꯈ꯭ꯔꯦ ꯃꯈꯣꯏꯔꯣꯝꯗ ꯅꯨꯄꯥ ꯃꯌꯨꯝꯗ ꯄꯥꯎ ꯄꯤꯈ꯭ꯔꯦ ꯑꯩ ꯁꯨꯃꯥꯏꯅ ꯅꯥꯗꯅ ꯗꯣꯛꯇꯔꯗ ꯂꯩꯔꯦꯅ꯫ ꯑꯗꯩ ꯃꯈꯣꯏ ꯂꯥꯛꯑꯦ꯫ ꯃꯈꯣꯏꯅ ꯃꯁꯨ ꯅꯨꯡꯁꯤꯕꯗꯨ ꯎꯕꯗ ꯑꯩ ꯅꯨꯡꯉꯥꯏꯇ꯭ꯔꯦ꯫ ꯑꯗꯩ ꯃꯣꯏꯅ ꯂꯥꯛꯑꯒ ꯃꯁꯨ ꯎꯕꯗ ꯅꯨꯡꯁꯤꯕ ꯑꯗꯣ ꯅꯨꯡꯁꯤꯕꯅꯕꯨ ꯏꯁꯨ ꯍꯥꯏꯔꯤꯅꯤ ꯁꯨꯁꯨ ꯍꯥꯏꯔꯤꯅꯤ ꯑꯗꯨ ꯃꯄꯨ ꯑꯗꯒꯤ ꯃꯅꯦꯝꯕꯣꯛꯁꯤꯡꯅ ꯑꯉꯥꯡꯗꯨ ꯎꯕꯗ ꯅꯨꯡꯁꯤꯕꯒꯤ ꯃꯑꯣꯡꯗꯨ ꯎꯕꯗ ꯃꯥꯁꯤꯁꯨ ꯍꯧꯖꯤꯛꯁꯨ ꯅꯨꯡꯉꯥꯏꯇꯕ ꯑꯃ ꯄꯣꯛꯑꯦꯕ꯫ ꯄꯝꯗꯅ ꯁꯤꯛꯇꯅ ꯅꯥꯟꯗꯅ ꯂꯛꯅꯗꯅ ꯂꯨꯅ ꯇꯧꯖꯕꯗꯨ ꯎꯕꯗ ꯃꯥꯁꯨ ꯑꯗꯨꯝ ꯅꯨꯡꯁꯤꯕ ꯐꯥꯎꯔꯦ꯫ ꯃꯣꯏꯒꯤ ꯃꯤꯅꯨꯡꯁꯤꯗꯣ ꯃꯣꯏꯔꯣꯝꯗ ꯄꯨꯊꯔꯒꯦ ꯍꯥꯏꯕꯗꯨ ꯌꯥꯔꯦ꯫ ꯑꯗꯩ ꯃꯣꯏꯒꯤ ꯃꯑꯣꯡꯗꯨꯗ ꯃꯣꯏꯔꯣꯝꯗ ꯑꯣꯏꯅ ꯍꯜꯂꯒ ꯅꯨꯄꯥ ꯃꯌꯨꯝꯗ ꯑꯣꯏꯅ ꯄꯨꯊꯔꯁꯦꯅ ꯑꯗꯨꯗ ꯅꯨꯄꯤꯁꯨ ꯌꯥꯔꯦ꯫ ꯃꯃꯥꯏ ꯉꯥꯛꯂꯦ꯫ ꯃꯣꯏꯒꯤ ꯃꯃꯥꯏ ꯉꯥꯛꯂꯦ ꯅꯨꯄꯤꯁꯤꯅ꯫ ꯑꯩ ꯅꯨꯄꯥꯁꯨ ꯁꯦꯟꯇꯔꯗꯒꯤ ꯂꯧꯊꯣꯛꯑꯦ꯫ ꯃꯥ ꯍꯣꯁꯄꯤꯇꯥꯜꯗꯒꯤ ꯍꯜꯂꯛꯑꯒ ꯑꯩ ꯅꯨꯄꯥꯁꯨ ꯁꯦꯟꯇꯔ ꯊꯝꯃꯨꯕꯗ ꯂꯧꯊꯣꯛꯑꯦ꯫ ꯏꯄꯥꯟ ꯆꯥꯎꯅ ꯁꯣꯜꯂꯦ꯫ ꯏꯄꯥꯟ ꯑꯗꯒꯤ ꯆꯠꯅꯕꯤ ꯃꯇꯨꯡ ꯏꯟꯅ ꯏꯄꯥꯟ ꯁꯣꯜꯂꯦ꯫ ꯃꯥ ꯑꯗꯨꯝ ꯑꯍꯤꯡ ꯋꯥꯔꯤ ꯁꯥꯏ ꯅꯨꯄꯤꯒ꯫ ꯍꯟꯗꯦ ꯁꯦꯟꯇꯔꯗꯒꯤ ꯊꯣꯛꯂꯛꯑꯒꯁꯨ ꯃꯥꯒꯤ ꯍꯥꯟꯅꯒꯤ ꯍꯩꯅꯕꯤ ꯍꯦꯕꯤꯠꯇꯣ ꯅꯨꯄꯤꯒ ꯋꯥꯔꯤ ꯁꯥꯟꯅꯕꯁꯨ ꯑꯗꯨꯝ ꯁꯥꯟꯅꯩ ꯑꯍꯤꯡꯗ꯫ ꯃꯥꯅ ꯑꯗꯨꯝ ꯂꯥꯡꯗꯅ ꯋꯥꯔꯤ ꯁꯥ ꯂꯩꯕꯗꯨꯗ ꯑꯉꯥꯡ ꯃꯤꯀꯞ ꯄꯪꯊꯣꯛ ꯊꯣꯛꯑꯦ ꯀꯞꯄꯦ ꯑꯗꯨꯕꯨ ꯃꯇꯦꯡ ꯄꯥꯡꯕꯤꯗꯦ꯫ ꯃꯥꯅ ꯋꯥꯔꯤ ꯁꯥ ꯂꯩꯔꯕꯅꯤꯅ ꯑꯉꯥꯡꯗꯣ ꯂꯥꯡꯉꯕꯅꯤꯅ ꯇꯨꯝꯕ ꯌꯥꯗꯗꯅ ꯑꯉꯥꯡꯅꯤꯅ ꯄꯪꯀꯞꯇ ꯀꯞꯄꯕ ꯑꯗꯨꯁꯨ ꯀꯔꯤꯝꯇ ꯃꯉꯣꯟꯗ ꯊꯧꯁꯥꯕ ꯂꯩꯇꯦ꯫ ꯑꯗꯩ ꯃꯇꯦꯡ ꯃꯆꯦꯠ ꯑꯃꯐꯥꯎ ꯄꯥꯡꯕꯤꯕ ꯅꯠꯇꯦ꯫ ꯃꯁꯥ ꯁꯣꯟꯅ ꯊꯕꯛ ꯂꯣꯏꯅꯃꯛ ꯇꯧꯔꯦ꯫ ꯑꯩ ꯄꯨꯛꯁꯦ ꯅꯥꯏ ꯊꯕꯛ ꯍꯣꯠꯅꯃꯟꯕꯩ ꯊꯕꯛꯅ ꯍꯦꯟꯃꯟꯕꯒꯤ ꯑꯩꯈꯣꯏꯒꯤ ꯑꯉꯥꯡꯁꯨ ꯎꯅꯕ ꯀꯨꯏꯗ꯭ꯔꯤꯕꯒꯤ ꯃꯁꯥꯁꯦ ꯁꯣꯟꯅ ꯂꯣꯏꯅ ꯇꯧꯕꯗꯒꯤ ꯃꯕꯨꯛꯁꯦ ꯅꯥꯔꯦ꯫ ꯏꯅꯦꯝꯁꯨ ꯈꯪꯗꯦ ꯏꯃꯨꯡꯒꯤ ꯊꯕꯛ ꯂꯣꯏ ꯍꯣꯠꯅꯕꯗ ꯃꯥꯁꯨ ꯅꯣꯡꯉꯥꯟꯕꯒ ꯆꯠꯈ꯭ꯔꯕꯅꯤꯅ ꯃꯇꯦꯡ ꯄꯥꯡꯕꯤꯅꯕ ꯂꯩꯇꯦ꯫ ꯏꯃꯥꯗꯤ ꯇꯜꯂꯤ ꯃꯣꯏꯒꯤ ꯃꯑꯣꯡꯗꯣ ꯍꯥꯏꯗꯨꯅ ꯂꯥꯛꯇ꯭ꯔꯦ꯫ ꯃꯧꯁꯤꯒꯤ ꯃꯃꯥꯁꯨ ꯂꯥꯛꯀꯗꯧꯗꯣ ꯃꯣꯏꯒꯤ ꯃꯑꯣꯡ ꯃꯇꯧꯗꯣ ꯍꯩꯅꯗꯦꯅ ꯂꯥꯛꯇ꯭ꯔꯦ꯫ ꯐꯖꯕ ꯃꯌꯥꯝ ꯂꯩ ꯍꯥꯏ꯫ ꯑꯩꯅ ꯃꯉꯣꯟꯗ ꯈꯤꯇꯪ ꯍꯥꯏꯔꯨꯔꯁꯨ ꯅꯪ ꯆꯠꯅꯤꯡꯉꯒ ꯆꯠꯈꯣ ꯐꯖꯕ ꯃꯌꯥꯝ ꯂꯩ ꯍꯥꯏ꯫ ꯅꯨꯄꯥꯁꯤꯗ ꯋꯥ ꯑꯝꯇꯪ ꯍꯥꯏꯔꯨꯔꯁꯨ ꯅꯪ ꯂꯩꯅꯤꯡꯉ ꯂꯩꯌꯨ ꯂꯩꯅꯤꯡꯗ꯭ꯔꯒ ꯍꯟꯈ꯭ꯔꯣ ꯑꯩꯒꯤꯗꯤ ꯋꯥꯠꯇꯦ ꯅꯨꯄꯤ ꯋꯥꯠꯇꯦ ꯐꯖꯕ ꯌꯥꯝ ꯂꯩꯁꯤꯅꯦ ꯌꯥꯝ ꯕꯣꯁꯤ ꯑꯣꯏꯅ ꯈꯥꯏ ꯕꯣꯁꯀꯤ ꯇꯥꯏꯞꯇ꯫ ꯑꯉꯥꯡꯁꯨ ꯁꯪꯒꯣꯝꯅ ꯌꯣꯛꯏ꯫ ꯑꯗꯩ ꯅꯨꯄꯤꯁꯦ ꯑꯩꯈꯣꯏꯒꯤ ꯕꯤꯁ ꯐꯤꯗꯤꯡꯗꯣ ꯌꯥꯗꯕꯅ ꯃꯔꯝ ꯑꯣꯏꯔꯀꯥꯟꯗ ꯑꯉꯥꯡꯁꯦ ꯁꯪꯒꯣꯝꯅ ꯌꯥꯝ ꯋꯥꯅ ꯌꯣꯛꯑꯦ ꯍꯥꯏꯇꯥꯔꯦ꯫ ꯏꯆꯥ ꯂꯩꯔꯦ ꯍꯥꯏꯕ ꯈꯟꯗꯦ ꯅꯨꯄꯥꯁꯤꯅ꯫ ꯑꯩꯅ ꯀꯔꯤꯝ ꯍꯥꯏꯗ꯭ꯔꯒꯅ ꯈꯠꯅꯗ꯭ꯔꯦ ꯍꯥꯏꯔꯨꯔꯒꯅ ꯈꯠꯅꯔꯦ꯫ ꯑꯗꯩ ꯅꯨꯄꯤꯁꯤꯅ ꯋꯥ ꯑꯃ ꯍꯥꯏꯔꯨꯔꯒꯅ ꯑꯗꯨꯝ ꯈꯠꯅꯔꯦ꯫ ꯋꯥ ꯍꯥꯏꯗ꯭ꯔꯒꯅ ꯃꯥꯅ ꯇꯧꯕꯗ ꯌꯥꯔꯒꯅ ꯑꯗꯨꯝ ꯈꯠꯅꯗ꯭ꯔꯦ꯫ ꯁꯨꯃꯥꯏꯅ ꯁꯨꯝ ꯂꯩꯔꯤꯕ ꯄꯨꯟꯁꯤꯅꯦꯕ꯫ ꯅꯪ ꯊꯣꯛꯄ ꯂꯩꯌꯨ ꯅꯪ ꯆꯔꯥ ꯍꯦꯜꯍꯟꯕ꯭ꯔꯥ ꯍꯥꯏ꯫ ꯑꯗꯩ ꯅꯪ ꯆꯔꯥ ꯍꯦꯜꯍꯟꯕ꯭ꯔꯥꯒ ꯇꯧꯕꯗꯣ ꯅꯪ ꯊꯣꯛꯄ ꯄꯪꯂꯩ ꯂꯩꯌꯨ ꯑꯩꯅ ꯇꯧꯕꯗ ꯍꯩꯄꯥ ꯁꯥꯔꯛꯀꯅꯨ ꯍꯥꯏꯕ ꯑꯗꯨꯒꯤ ꯇꯥꯏꯞꯀꯤ ꯅꯨꯄꯥꯗꯨꯅꯦꯕ꯫ ꯏꯄꯥꯝꯅ ꯐꯣꯟ ꯇꯧꯔꯛꯑꯁꯨ ꯄꯥꯏꯗꯦ ꯀꯛꯊꯠꯂꯤ꯫ ꯑꯩꯒꯤ ꯌꯨꯝꯒꯤ ꯃꯤꯅ ꯐꯣꯟ ꯇꯧꯔꯛꯑꯁꯨ ꯐꯣꯟꯗꯨ ꯀꯛꯊꯠꯂꯤ꯫ ꯑꯩꯗꯤ ꯐꯣꯟ ꯄꯥꯏꯗꯦ ꯃꯧꯁꯤꯗꯤ ꯐꯣꯟ ꯄꯥꯏꯖꯗꯦꯕ꯫ ꯍꯤꯒꯥꯏ ꯋꯥ ꯇꯧꯏ ꯍꯥꯏ ꯏꯄꯥꯝꯅ꯫ ꯏꯄꯥꯝꯅꯗꯤ ꯈꯪꯅ ꯍꯥꯏꯔꯤꯕꯅꯤ ꯅꯣꯡꯃꯇ ꯍꯤꯒꯥꯏ ꯋꯥ ꯇꯧꯗꯦ꯫ ꯑꯩ ꯃꯤꯔꯣꯜꯂꯤꯉꯩꯗ ꯏꯆꯥꯗꯨ ꯃꯆꯥ ꯅꯠꯇꯦ ꯁꯣꯏꯅꯥꯏꯔꯒ ꯄꯣꯛꯎ ꯍꯥꯏ꯫ ꯃꯤꯔꯣꯜꯂꯤꯉꯩꯗꯨꯗ ꯑꯃꯨꯛ ꯃꯥꯅ ꯐꯠꯇꯕꯩ ꯆꯥꯡꯁꯦ ꯃꯥꯏ ꯃꯆꯥ ꯅꯠꯇꯦ
ꯑꯗ ꯁꯣꯏꯅꯥꯏꯔꯒ ꯄꯣꯛꯂꯛꯄ ꯑꯣꯏꯁꯅꯨ ꯀꯥꯏꯅ ꯃꯥꯅ ꯍꯥꯏꯔꯤꯅꯦꯕ ꯃꯥꯏ ꯅꯨꯄꯤꯁꯤꯗ. ꯑꯗꯨ ꯀꯔꯝꯕ ꯅꯨꯄꯤꯒꯤ ꯊꯃꯣꯏꯅ ꯑꯗꯨ ꯅꯨꯡꯉꯥꯏꯔꯝꯒꯗꯒꯦꯕ ꯃꯌꯥꯝꯁꯨ ꯑꯝꯇꯪ ꯈꯜꯂꯒ ꯌꯦꯡꯕꯤꯌꯨ. ꯑꯩ ꯃꯤꯔꯣꯜꯂꯤꯉꯩꯗ ꯏꯆꯥꯗꯨ ꯃꯆꯥ ꯅꯠꯇꯦꯅ ꯁꯣꯏꯅꯥꯏꯔꯒ ꯄꯣꯛꯎ ꯍꯥꯏ, ꯒ꯭ꯌꯥꯟ ꯇꯥꯔꯛꯁꯅꯦꯅ ꯑꯗꯨꯝ ꯂꯩꯕꯅꯤ, ꯃꯆꯥ ꯎꯔꯗꯤ ꯇꯥꯔꯛꯀꯅꯦꯅ. ꯑꯗꯨꯕꯨ ꯍꯟꯅꯐꯥꯎ ꯌꯦꯡꯗꯦ, ꯃꯆꯥ ꯅꯨꯡꯁꯤꯕ ꯈꯪꯗꯦ. ꯑꯩ ꯏꯄꯥꯝꯗ ꯂꯩꯔꯁꯨ ꯐꯣꯟ ꯐꯥꯎ ꯇꯧꯕꯤꯔꯛꯇꯦ. ꯑꯉꯥꯡꯗꯤ ꯊꯝꯃꯝꯃꯨ, ꯅꯪꯗꯤ ꯆꯠꯈꯣ ꯍꯥꯏ. ꯑꯗꯒꯤ ꯏꯃꯥ ꯍꯣꯏ ꯂꯥꯛꯑꯦ, ꯑꯩ ꯆꯠꯂꯦ. ꯑꯩ ꯏ ꯅꯧꯔꯤꯉꯩ ꯏꯆꯥ ꯄꯣꯛꯄ ꯊꯥ ꯑꯃꯈꯛ ꯉꯥꯏꯕꯗꯨꯗ ꯉꯥꯏꯍꯥꯛ ꯂꯩꯇꯅ ꯈꯠꯅꯕ ꯍꯧꯔꯕꯅꯤꯅ ꯗꯞ ꯇꯧꯔꯝꯃꯤꯅ ꯀꯤꯕꯗꯩ ꯆꯠꯄꯅꯦꯕ ꯅꯨꯄꯤꯁꯦ ꯃꯄꯥꯝꯗ. ꯁꯦꯕꯥꯁꯨ ꯃꯤ ꯂꯩꯇ꯭ꯔꯃꯤꯅ ꯏꯃꯥꯅ ꯐꯖꯅ ꯇꯧꯕꯤꯅꯕ ꯍꯥꯏꯗꯨꯅ ꯃꯄꯥꯝꯗ ꯆꯠꯂꯦ ꯅꯨꯄꯤꯁꯦ. ꯑꯩ ꯈꯥꯏꯅꯒꯦꯅ ꯆꯠꯄꯗꯤ ꯅꯠꯇꯦ, ꯏꯁꯥ ꯁꯣꯟꯕ ꯃꯇꯝ ꯈꯔ ꯂꯩꯒꯦꯅ ꯆꯠꯄꯅꯤ. ꯍꯥꯏꯕꯗꯤ ꯌꯨꯝꯗꯨꯗ ꯁꯦꯕꯥ ꯇꯧꯕꯤꯅꯕ ꯃꯤꯗꯣ ꯂꯩꯇꯕꯗꯒꯤ ꯆꯠꯈꯤꯕꯅꯦꯕ. ꯏꯀꯨꯅꯁꯨ ꯑꯉꯥꯡ ꯊꯝꯃꯝꯃꯨ, ꯄꯨꯈꯤꯅꯨ, ꯁꯪꯒꯣꯝꯅ ꯌꯣꯛꯄꯅꯤꯅ ꯍꯥꯏ. ꯃꯀꯨꯕꯣꯛꯁꯤꯅꯁꯨ ꯑꯉꯥꯡꯗꯤ ꯄꯨꯈꯤꯅꯨ, ꯁꯪꯒꯣꯝꯅ ꯌꯣꯛꯄꯅꯤꯅ ꯅꯪ ꯌꯥꯎꯗ꯭ꯔꯒꯁꯨ ꯌꯥꯅꯤ ꯍꯥꯏꯕꯒꯤ ꯋꯥꯇꯥꯗ ꯍꯥꯏꯔꯦ. ꯑꯩ ꯆꯠꯈꯤꯅꯨ ꯍꯥꯏꯗꯦ. ꯍꯥꯏꯗꯤ ꯅꯨꯄꯤꯗꯗꯤ ꯅꯪ ꯆꯠꯈꯤꯅꯨ ꯍꯥꯏꯕꯗꯣ ꯈꯥꯝꯕꯗꯣ ꯑꯗꯨ ꯈꯥꯝꯕꯤꯗꯦꯕ. ꯏꯃꯥ ꯍꯣꯏꯗꯁꯨ ꯄꯨꯕꯤꯈꯤꯅꯨ ꯍꯥꯏꯗꯦ. ꯏꯃꯥ ꯍꯣꯏ ꯂꯥꯛꯄꯗ ꯏꯃꯧꯁꯤ ꯄꯨꯕꯤꯈꯤꯅꯨ, ꯑꯗꯨ ꯇꯧꯈꯤꯅꯨ ꯍꯥꯏꯕ ꯋꯥꯍꯩ ꯑꯃꯐꯥꯎ ꯍꯥꯏꯗꯦ. ꯀꯔꯤꯝꯇ ꯃꯃꯜ ꯂꯩꯇꯕ ꯃꯤ ꯑꯣꯏꯔꯦ ꯏꯃꯨꯡꯗꯨꯗ. ꯉꯁꯥꯏ ꯃꯧꯁꯦ ꯏꯃꯨꯡꯗꯨꯗ ꯃꯥꯒꯤ ꯍꯛ ꯀꯔꯤꯝꯐꯥꯎ ꯂꯩꯇ꯭ꯔꯦꯕ. ꯏꯄꯥꯝꯗ ꯂꯥꯏꯌꯦꯡꯕꯗ ꯑꯩ ꯈꯣꯝꯊꯣꯛꯑꯦ. ꯑꯗꯩ ꯏꯄꯥꯝꯗ ꯆꯠꯂꯒ ꯂꯥꯏꯌꯦꯡꯕꯗꯒꯤ ꯈꯣꯝꯊꯣꯛꯄ ꯍꯧꯔꯦ. ꯏꯆꯥꯗꯤ ꯃꯈꯣꯏꯅ ꯂꯧꯍꯧꯔꯦ. ꯏꯆꯥ ꯎꯕꯗ ꯑꯩ ꯉꯥꯎꯔꯦ, ꯏꯆꯥ ꯎꯗꯕꯗ ꯑꯩ ꯉꯥꯎꯔꯦ. ꯃꯃꯥꯅ ꯃꯆꯥ ꯅꯨꯡꯁꯤꯕ ꯍꯥꯏꯅꯔꯤꯕꯅꯤ. ꯑꯗꯣ ꯃꯆꯥꯗꯣ ꯎꯔꯛꯇ꯭ꯔꯀꯥꯟꯗꯗꯤ ꯅꯨꯄꯤꯗꯣ ꯃꯃꯥꯗꯣ ꯑꯉꯥꯎꯕꯤ ꯍꯥꯏꯕꯗꯣ ꯑꯣꯏꯔꯦꯕ. ꯁꯤꯗꯤ ꯃꯤꯄꯨꯝ ꯈꯨꯗꯤꯡꯃꯛ, ꯅꯨꯄꯤ ꯈꯨꯗꯤꯡꯃꯛꯇ ꯊꯣꯛꯄ ꯊꯧꯗꯣꯛ ꯑꯃꯈꯛꯅꯦ ꯍꯥꯏꯕ. ꯑꯗꯩ ꯏꯆꯥ ꯂꯧꯔꯦ, ꯀꯦꯁ ꯇꯧꯅꯔꯒ ꯏꯆꯥ ꯂꯧꯔꯦ. ꯑꯩ ꯀꯞꯆꯩ ꯏꯆꯥ ꯌꯦꯡꯉꯒ, ꯃꯆꯥꯗꯣ ꯌꯦꯡꯉꯒ ꯃꯥ ꯀꯞꯄꯦ. ꯃꯆꯥ ꯅꯨꯡꯁꯤ ꯈꯪꯗꯕ ꯃꯄꯥ ꯅꯪ ꯍꯥꯏꯅ ꯋꯥꯔꯧꯖꯩ. ꯃꯆꯥ ꯄꯣꯛꯑꯗꯨ ꯍꯟꯅ ꯌꯦꯡꯕꯤꯗꯕ, ꯃꯆꯥ ꯎꯔꯒ ꯐꯒꯗ꯭ꯔꯥ ꯈꯜꯂꯒ ꯍꯦꯟꯅ ꯁꯥꯊꯤꯔꯛꯄꯗꯣ, ꯐꯠꯇꯕꯒꯤ ꯆꯥꯡ. ꯑꯗꯒꯤ ꯃꯇꯝꯗꯨꯗ ꯅꯨꯄꯤꯁꯤꯅ ꯌꯥꯝ ꯄꯦꯟꯖꯗꯕ ꯍꯥꯏꯇꯥꯔꯦ. ꯏꯀꯨ ꯏꯅꯦꯝꯅꯁꯨ ꯍꯪꯕꯤꯔꯛꯇꯦ ꯀꯔꯤꯝꯇ. ꯃꯆꯥꯅ ꯌꯨ ꯉꯥꯎꯔꯒ ꯈꯠꯅꯍꯧꯔꯗꯤ ꯃꯄꯥ ꯐꯥꯎ ꯂꯣꯠꯂꯤ. ꯅꯨꯄꯤ 2 ꯊꯤꯔꯝꯃꯦ, ꯑꯩꯅ 3 ꯁꯨꯕꯤꯅꯤ. ꯅꯨꯄꯤ ꯈꯔꯁꯨ ꯆꯦꯜꯂꯝꯃꯦ ꯍꯥꯏ. ꯅꯍꯥꯟ ꯀꯨꯊꯤ ꯂꯧ ꯆꯠꯂꯨꯕꯗ ꯈꯟꯅꯔꯛꯑꯦ. ꯆꯥꯛꯎꯝꯕ ꯌꯧꯔꯛꯂꯕꯅꯤꯅ ꯂꯧ ꯆꯠꯂꯨꯕꯅꯤ ꯀꯨꯊꯤꯗꯨ. ꯑꯩ ꯅꯨꯄꯥꯁꯨ ꯑꯎꯟꯄꯣꯠꯇ ꯌꯥꯝ ꯉꯥꯎꯏ. ꯃꯥ ꯉꯥꯎꯁꯤꯟꯅꯕꯅꯤꯅ ꯌꯥꯝ ꯍꯥꯞꯇꯦ ꯑꯎꯟꯄꯣꯠ. ꯅꯦꯇꯥꯅ ꯂꯩꯔꯦ ꯍꯥꯏꯔꯀꯥꯟꯗ ꯄꯤꯅꯤ, ꯇꯝꯕ ꯉꯝꯗꯦ ꯍꯥꯏꯅ ꯑꯩꯅ ꯊꯣꯡ ꯂꯣꯜꯂꯒ ꯇꯨꯝꯃꯁꯨ ꯏꯀꯨꯕꯣꯛꯅ ꯉꯥꯡꯏ. ꯇꯨꯝꯗꯅꯗ ꯂꯩꯌꯦꯅ ꯍꯥꯏ. ꯉꯁꯥꯏ ꯅꯨꯄꯤꯗꯨꯅ ꯊꯣꯡ ꯂꯣꯜꯂꯤꯗꯨꯗꯤ ꯃꯀꯨꯕꯣꯛꯀꯤ ꯃꯤꯠꯌꯦꯡ ꯅꯥꯌꯦꯡ, ꯃꯥꯒꯤ ꯃꯑꯣꯡ ꯃꯇꯧꯗꯨꯅ ꯃꯉꯣꯟꯗ ꯀꯤꯖꯗꯅ ꯇꯧꯔꯤꯅꯦꯕ. ꯑꯗꯣ ꯃꯀꯨꯕꯣꯛꯇꯨꯅ ꯑꯃꯨꯛ ꯕꯗꯅꯥꯝ ꯄꯤꯁꯟꯕꯤꯔꯦꯕ ꯅꯨꯄꯤꯁꯤꯗ. ꯊꯣꯡ ꯂꯣꯜꯂꯒ ꯑꯗꯨꯝ ꯇꯨꯝꯃꯒ ꯂꯩ, ꯊꯕꯛ ꯁꯨꯅꯤꯡꯗꯦ, ꯑꯗꯨ ꯇꯧꯗꯦ, ꯏꯃꯨꯡꯒꯤ ꯂꯣꯏꯁꯟꯗꯦ, ꯃꯧ ꯑꯃ ꯑꯣꯏꯕꯒꯤꯅ ꯉꯥꯡꯉꯦ. ꯀꯣꯟ ꯑꯃ ꯂꯩꯔꯦ ꯐꯤ ꯁꯥꯅꯕ ꯍꯥꯏꯗꯨꯅ. ꯑꯗꯨꯕꯨ ꯐꯤ ꯍꯧꯔꯒ ꯊꯝꯃꯝꯃꯦ, ꯁꯥꯕ ꯅꯪꯉꯛꯇ꯭ꯔꯦ. ꯃꯗꯨꯁꯨ ꯂꯧꯖꯒꯦ, ꯑꯩ ꯄꯨꯟꯁꯤꯒꯤ ꯂꯩꯕ ꯉꯝꯃꯔꯣꯏꯅ ꯅꯨꯄꯤꯁꯤꯅ ꯍꯥꯏꯔꯦ. ꯅꯨꯄꯥ ꯃꯌꯨꯝꯗ ꯑꯩ ꯄꯨꯟꯁꯤꯒꯤ ꯂꯩꯕ ꯉꯝꯃꯔꯣꯏ. ꯃꯣꯏꯒꯤ ꯏꯃꯨꯡꯗꯨꯗ ꯆꯠꯅꯔꯤꯕ ꯑꯗꯨ ꯌꯥꯝꯅ ꯅꯥꯇꯩ ꯆꯥꯗꯕ, ꯑꯗꯩ ꯁꯤꯁꯇꯦꯃꯦꯇꯤꯛ ꯑꯣꯏꯗꯕ ꯐꯦꯃꯤꯂꯤ ꯍꯥꯏꯇꯥꯔꯦ. ꯑꯗꯨꯒꯨꯝꯕ ꯑꯗꯨꯗ ꯑꯩ ꯑꯃꯨꯛ ꯍꯟꯅ ꯈꯣꯡꯒꯨꯜ ꯇꯥꯔꯔꯣꯏꯅ ꯅꯨꯄꯤꯁꯦ ꯆꯞ ꯌꯨꯡꯅ ꯂꯦꯞꯈ꯭ꯔꯦꯕ. ꯏꯄꯥꯝꯗ ꯂꯩꯕꯁꯤꯅ ꯌꯥꯝꯅ ꯁꯥꯟꯇꯤ ꯑꯣꯏꯔꯦ. ꯏꯆꯥ ꯌꯣꯛꯇꯨꯅ ꯂꯩꯖꯔꯒꯦ ꯐꯤ ꯁꯥꯔꯒ. ꯑꯩ ꯌꯥꯝ ꯑꯉꯥꯡꯅꯤ, ꯑꯗꯨꯕꯨ ꯌꯨꯝ ꯄꯥꯜꯂꯨꯔꯦ. ꯏꯆꯥ ꯄꯣꯛꯂꯕꯅꯤꯅ ꯏꯆꯥ ꯅꯨꯡꯁꯤꯕ ꯃꯁꯛ ꯈꯪꯉꯦ. ꯑꯩ
ꯅꯨꯄꯤꯁꯦ ꯃꯧ ꯑꯣꯏꯔꯤꯁꯦ ꯑꯉꯥꯡꯅꯦꯕ, ꯑꯗꯨꯕꯨ ꯃꯌꯨꯝ ꯄꯥꯜꯂꯦ, ꯑꯉꯥꯡ ꯌꯥꯎꯔꯤꯅ ꯃꯁꯥꯒꯤ ꯅꯨꯡꯁꯤꯕꯁꯨ ꯃꯁꯛ ꯈꯪꯉꯦ. ꯋꯥ ꯂꯣꯏꯁꯤꯟꯅꯕꯗꯤ ꯀꯩꯁꯨ ꯈꯟꯗꯦ, ꯑꯩꯅ ꯌꯨꯝ ꯑꯃ ꯄꯥꯟꯗꯧ ꯂꯩꯇ꯭ꯔꯕꯅꯤꯅ ꯋꯥ ꯂꯣꯏꯁꯤꯟꯅꯕꯗꯤ ꯀꯩꯁꯨ ꯈꯟꯗꯦꯕ ꯅꯨꯄꯤꯁꯤꯅ. ꯃꯥꯗꯤ ꯌꯨꯝ ꯑꯃꯨꯛ ꯍꯟꯅ ꯄꯥꯜꯂꯔꯣꯏ, ꯃꯆꯥ ꯁꯦꯝꯃꯒ ꯃꯆꯥꯒꯤ ꯀꯨꯝꯍꯩ ꯌꯦꯡꯉꯒ ꯂꯦꯟꯖꯔꯒꯦ ꯄꯨꯟꯁꯤꯁꯦ, ꯃꯥꯁꯦ ꯑꯗꯨꯒꯤ ꯈꯣꯡꯐꯝꯗꯨꯗ ꯂꯦꯞꯈ꯭ꯔꯦꯕ. ꯑꯋꯨꯟꯄꯣꯠ ꯑꯗꯨꯝ ꯂꯩꯖꯁꯅꯨ, ꯐꯤꯁꯥ ꯀꯣꯜꯗꯨ ꯈꯛ ꯂꯧꯖꯒꯦ, ꯑꯩ ꯏꯆꯥ ꯊꯥ 6 ꯐꯥꯔꯝꯅꯤꯅ ꯐꯤ ꯁꯥꯒꯦ, ꯄꯩꯁా ꯇꯥꯟꯗꯕ ꯌꯥꯗꯦ ꯍꯥꯏꯗꯨꯅ ꯍꯥꯏꯖꯕꯅꯦꯕ. ꯅꯨꯄꯤꯁꯤꯅ ꯑꯋꯨꯟꯄꯣꯠ ꯂꯧꯖꯔꯣꯏ, ꯃꯥꯒꯤ ꯐꯤ ꯁꯥꯅꯕ ꯀꯣꯟꯗꯨ ꯈꯛ ꯂꯧꯖꯒꯦ, ꯃꯆꯥ ꯆꯥꯎꯁꯜꯂꯛꯑꯕꯅꯤꯅ ꯃꯆꯥꯒꯤ ꯑꯋꯥꯠ ꯑꯄꯥ ꯃꯦꯟꯅꯅꯕ ꯍꯥꯏꯗꯅ ꯑꯁꯨꯝꯅ ꯍꯥꯏꯔꯦ. ꯁꯨꯃꯥꯏꯅ ꯅꯨꯄꯤꯁꯤꯅ ꯐꯣꯡꯗꯣꯛꯑꯦꯀꯣ. ꯑꯗꯒꯤ ꯅꯨꯄꯥꯅ ꯑꯃꯨꯛ ꯀꯔꯤ ꯍꯥꯏꯒꯦꯗꯨ ꯌꯦꯡꯃꯤꯟꯅꯁꯤ. ꯅꯨꯄꯥꯅ ꯑꯃꯨꯛ ꯍꯥꯏꯔꯦ, ꯑꯩ ꯀꯩꯁꯨ ꯍꯥꯏꯅꯤꯡꯉꯥꯏ ꯂꯩꯇꯦ, ꯃꯥꯅ ꯍꯥꯏꯁꯤ ꯑꯆꯨꯝꯕꯁꯨ ꯌꯥꯎꯏ ꯑꯔꯥꯟꯕꯁꯨ ꯌꯥꯎꯏ, ꯅꯨꯡ ꯍꯨꯟꯅꯔꯗꯤ ꯋꯥꯠꯂꯣꯏ, ꯃꯥꯅ ꯕꯕꯥꯗ ꯕꯗꯅꯥꯝ ꯄꯤꯕꯗꯨ ꯌꯥꯅꯤꯡꯗꯦ, ꯌꯨꯝꯗ ꯂꯩꯔꯨꯁꯤ ꯊꯥ 3 ꯍꯥꯏ. ꯑꯩꯅ ꯏꯃꯥ ꯏꯄꯥꯅ ꯌꯥꯗ꯭ꯔꯗꯤ ꯌꯥꯔꯣꯏ ꯍꯥꯏ. ꯃꯥꯅ ꯃꯄꯥꯝ ꯆꯠꯈ꯭ꯔꯗꯤ ꯂꯩꯐꯝ ꯆꯥꯐꯝ ꯈꯪꯍꯟꯗꯦ. ꯃꯣꯏ ꯃꯌꯨꯝꯒꯤ ꯃꯤꯅ ꯐꯣꯟ ꯇꯧꯔꯛꯄꯗ ꯋꯥꯔꯤ ꯑꯗꯨꯝ ꯁꯥꯍꯜꯂꯝꯃꯤ, ꯑꯗꯨꯕꯨ ꯌꯨꯝ ꯀꯥꯏꯅꯕ ꯁꯤꯜꯂꯛꯄꯗꯩ ꯁꯥꯟꯗꯕꯅꯤ. ꯐꯣꯟ ꯍꯦꯛ ꯋꯥꯔꯤ ꯁꯥꯔꯨꯔꯕ ꯃꯇꯨꯡ ꯃꯔꯩ ꯆꯀ꯭ꯔꯤ ꯑꯗꯨꯝ ꯇꯧꯏ ꯁꯤꯅꯤ ꯅꯨꯄꯥꯁꯤꯅ ꯍꯥꯏꯁꯦ. ꯅꯪ ꯀꯅꯨ ꯂꯝꯁꯤ ꯁꯤꯈ꯭ꯔꯣ ꯍꯥꯏ. ꯑꯗꯩ ꯈꯨꯕꯥꯛꯅ ꯊꯥꯔꯨꯔꯦ, ꯑꯗꯨꯒ ꯃꯥꯅ ꯅꯨꯡꯁꯤ ꯅꯨꯡꯁꯤ ꯍꯥꯏꯔꯤꯕ ꯃꯆꯥꯗ ꯁꯨꯛꯄꯥꯏ ꯄꯥꯏꯔ ꯐꯃꯨꯡꯗ ꯂꯪꯁꯤꯜꯂꯤ. ꯃꯥꯒꯤ ꯀꯣꯛꯇ ꯀꯩꯅꯣꯝꯃꯗꯤ ꯌꯥꯎꯔꯦꯕ. ꯃꯈꯣꯡ ꯃꯈꯨꯠ ꯇꯦꯛꯑꯝꯃꯗꯤꯅ ꯑꯃꯨꯛꯀ ꯐꯨꯔꯦ. ꯑꯗꯨꯒ ꯅꯣꯡꯉꯥꯜꯂꯒ ꯆꯠꯈ꯭ꯔꯦ. ꯃꯋꯥ ꯑꯃ ꯂꯩꯌꯦꯅ ꯈꯟꯗꯦ, ꯍꯨꯔꯥꯟ ꯂꯣꯅꯥ ꯇꯧꯏ. ꯑꯩꯈꯣꯏ ꯏꯃꯨꯡꯗꯩ ꯇꯧꯗꯦ, ꯃꯤꯉꯣꯟꯗꯩ ꯐꯣꯟ ꯇꯧ ꯂꯩꯔꯝꯃꯤ, ꯑꯩꯗꯤ ꯀꯥꯏꯅꯕ ꯉꯝꯃꯣꯏ. ꯅꯨꯄꯥꯁꯤꯅ ꯍꯥꯏꯁꯦ ꯀꯥꯏꯅꯕ ꯉꯝꯃꯣꯏ, ꯃꯥꯅ ꯁꯤꯕꯁꯦ ꯑꯆꯨꯝꯕꯗꯤ ꯈꯔ ꯌꯥꯎꯏ, ꯑꯗꯨꯕꯨ ꯑꯩꯅ ꯃꯉꯣꯟꯗ ꯐꯨꯔꯀꯥꯟꯗ ꯑꯉꯥꯡꯗ ꯑꯃꯨꯛ ꯇꯥꯏꯅꯕ ꯁꯨꯃꯥꯏꯅ ꯇꯧꯋꯤ, ꯑꯗꯨꯕꯨ ꯃꯥ ꯀꯥꯏꯅꯕꯗꯤ ꯉꯝꯃꯣꯏꯅ ꯅꯨꯄꯥꯁꯤꯅ ꯍꯥꯏ. ꯑꯗꯒꯤ ꯅꯨꯄꯥꯒꯤ ꯃꯃꯥꯅ ꯑꯃꯨꯛ ꯀꯔꯤ ꯍꯥꯏꯔꯛꯀꯦꯗ, ꯍꯣꯏ ꯏꯆꯥꯁꯦ ꯅꯤꯁꯥ ꯆꯥꯔꯝꯃꯤ, ꯁꯦꯟꯇꯔꯗ ꯊꯝꯃꯦ, ꯑꯗꯩ ꯗꯥꯛꯇꯔ ꯂꯦꯅꯤꯟꯗ ꯂꯥꯏꯌꯦꯡꯉꯦ. ꯏꯆꯥ ꯅꯨꯄꯥ ꯃꯊꯟꯗꯅꯤ, ꯆꯍꯤ 18 ꯁꯨꯔꯦ, ꯀ꯭ꯂꯥꯁ 10 ꯄꯥꯁ ꯇꯧꯗ꯭ꯔꯦ ꯃꯁꯥ. ꯅꯨꯄꯤ ꯑꯍꯥꯟꯕꯒꯤꯗꯨ ꯏꯆꯥꯗꯣ ꯃꯣꯏꯗ ꯊꯝꯅꯤꯡꯉꯤ, ꯑꯗꯨꯒꯤ ꯌꯥꯅꯗꯕꯩ ꯈꯥꯏꯅꯈꯤꯕꯅꯤ. ꯑꯗꯩ ꯉꯁꯥꯏꯒꯤ ꯅꯨꯄꯥꯁꯤ ꯅꯨꯄꯤ ꯌꯥꯝ ꯂꯣꯜꯂꯕ ꯅꯨꯄꯥꯅꯦꯕ, ꯑꯗꯨꯒ ꯃꯆꯥꯅꯨꯄꯥꯁꯨ ꯑꯃꯈꯛꯇ ꯑꯣꯏꯕ. ꯑꯗꯨꯗꯨꯅ ꯃꯣꯠꯇꯣ ꯆꯥꯅꯔꯛꯇꯕ, ꯑꯗꯒꯤ ꯃꯣꯏꯗ ꯂꯩꯁꯦ ꯌꯥꯎꯑꯣꯡ ꯏꯜꯂꯨ ꯍꯥꯏꯕꯒꯤ ꯃꯑꯣꯡꯗ ꯍꯥꯏꯔꯛꯄꯗꯒꯤ ꯑꯗꯨꯃꯥꯏꯅ ꯇꯧꯔꯒ ꯈꯥꯏꯅꯈꯤꯕꯅꯦꯅ ꯍꯥꯏ ꯃꯃꯥꯁꯤꯅ ꯅꯨꯄꯥꯁꯤꯒꯤ. ꯉꯥꯅꯨ ꯆꯥꯁꯦꯅ ꯀꯧꯈ꯭ꯔꯒ ꯊꯥ 2 ꯍꯜꯂꯛꯇ꯭ꯔꯦ. ꯑꯗꯨꯒꯤ ꯁꯥꯎꯅꯩ, ꯂꯥꯎꯅ ꯀꯧꯔꯦ, ꯑꯗꯩ ꯑꯃꯨꯛ ꯆꯠꯈ꯭ꯔꯦ, ꯍꯜꯂꯛꯇꯦ, ꯋꯥ ꯂꯣꯏꯁꯤꯟꯅꯈ꯭ꯔꯦ. ꯅꯨꯄꯤ ꯑꯃꯃꯨꯛ ꯆꯦꯜꯂꯛꯑꯦ, ꯐꯥꯗꯣꯛꯈ꯭ꯔꯦ. ꯑꯗꯩ ꯃꯧꯁꯤ ꯑꯃꯨꯛ ꯆꯦꯜꯂꯛꯑꯦ. ꯅꯨꯄꯤ 2 ꯁꯨꯔꯦ ꯆꯠꯈ꯭ꯔꯤꯁꯦ. ꯍꯧꯖꯤꯛꯀꯤ ꯃꯧ ꯑꯀꯣꯟꯕꯁꯤꯒꯤ ꯋꯥꯔꯤꯅꯤꯀꯣ ꯂꯥꯛꯏꯁꯦ. ꯃꯤꯔꯣꯜꯂꯤꯉꯩꯗ ꯆꯥꯛ ꯆꯥꯕꯅꯦꯅ ꯆꯠꯈ꯭ꯔꯒ ꯍꯜꯂꯛꯇꯕꯅꯤ. ꯑꯗꯩ ꯀꯧ ꯆꯠꯂꯦ, ꯈꯠꯅꯔꯦ. ꯃꯄꯥꯝꯗꯩ ꯗꯣꯛꯇꯔ ꯆꯠꯄꯗ ꯑꯩꯅ ꯂꯝꯕꯤꯗ ꯉꯥꯏꯔꯒ ꯂꯩꯔꯒ ꯄꯩꯁꯥ ꯄꯨꯊꯣꯛꯏ. ꯗꯣꯛꯇꯔ ꯆꯠꯄꯗ ꯑꯩꯅ ꯂꯝꯕꯤꯗ ꯉꯥꯏꯔꯒ ꯂꯩꯔꯒ ꯄꯩꯁꯥ ꯄꯨꯊꯣꯛꯏ. ꯗꯥꯛꯇꯔ ꯄꯨꯈꯠꯂꯛꯄꯗ ꯍꯥꯏꯔꯛꯏ, ꯑꯗꯨꯒ ꯑꯩꯈꯣꯏꯁꯨ ꯆꯠꯂꯦ. ꯑꯩꯈꯣꯏꯗꯤ ꯏꯆꯥ ꯌꯥꯝꯃꯤ, ꯑꯩꯅ ꯐꯤ ꯁꯥꯏ, ꯃꯄꯥꯅ ꯆꯦꯛ ꯁꯨꯏ, ꯋꯥꯅ ꯍꯣꯠꯅꯩ. ꯏꯆꯥ ꯐꯠꯇꯕꯅꯤꯅ ꯃꯧꯗ ꯌꯥꯝ ꯍꯥꯏꯕꯅꯤ, ꯁꯤꯡꯅ ꯂꯩꯌꯨ ꯄꯪꯒꯅꯨ ꯍꯥꯏꯗꯨꯅ. ꯏꯆꯥꯅ ꯄꯩꯁꯥ ꯄꯤꯌꯨ ꯌꯥꯗꯦꯅ ꯈꯠꯅꯩ ꯏꯃꯥ ꯏꯆꯥ. ꯑꯗꯨꯅ ꯃꯧꯅ ꯂꯝꯁꯤ ꯁꯤꯔꯒ ꯍꯜꯂꯛꯎ ꯍꯥꯏꯔꯛꯄꯗꯒꯤ ꯈꯨꯕꯥꯛꯅ ꯊꯥꯈ꯭ꯔꯦ ꯏꯆꯥꯅ. ꯑꯩꯅ ꯈꯥꯝꯃꯤ, ꯏ ꯅꯧꯔꯤꯉꯩꯗ ꯐꯨꯅꯨ ꯍꯥꯏꯗꯨꯅ ꯈꯥꯝꯃꯤ.
ꯀꯥꯗ ꯆꯪꯈ꯭ꯔꯦ꯫ ꯑꯉꯥꯡ ꯂꯥꯛꯇꯅ ꯂꯪꯉꯦꯅ ꯑꯃꯨꯛ ꯈꯟꯅꯔꯛꯑꯦ꯫ ꯑꯉꯥꯡꯗꯣ ꯀꯞꯄꯦ꯫ ꯑꯩꯅ ꯄꯣꯔꯦ꯫ ꯃꯧꯁꯦ ꯆꯠꯈ꯭ꯔꯦ꯫ ꯑꯩꯅ ꯇꯥꯟꯅꯩ꯫ ꯏꯃꯥ ꯏꯆꯥ ꯂꯩꯃꯤꯟꯅꯔꯒ ꯂꯣꯏꯔꯦ ꯍꯥꯏꯔꯒ ꯄꯨꯁꯤꯜꯂꯒ ꯂꯥꯛꯄꯅꯤ꯫ ꯌꯥꯍꯧ ꯊꯦꯡ ꯍꯧꯒꯠꯄ꯫ ꯃꯥꯅ ꯅꯨꯃꯤꯠꯇꯨ ꯉꯟꯅ ꯍꯧꯒꯠꯂꯒ ꯊꯕꯛ ꯇꯧꯔꯝꯃꯤ꯫ ꯃꯀꯨꯅ ꯁꯪꯒꯣꯝ ꯂꯩꯇꯦ ꯏꯁꯨ ꯃꯕꯨꯛ ꯊꯜꯂꯔꯣꯏꯅ ꯂꯩꯔꯨꯔꯦ ꯁꯥꯏꯀꯜ ꯇꯣꯡꯉꯒ꯫ ꯃꯥꯅ ꯃꯥꯅ ꯂꯣꯟꯅ ꯃꯄꯥꯝ ꯀꯧꯕꯖꯥꯠꯅꯤ ꯐꯣꯟ ꯃꯤꯉꯣꯟꯗꯩ ꯇꯧꯔꯒ꯫ ꯃꯀꯨꯅ ꯐꯥꯎ ꯁꯪꯒꯣꯝ ꯄꯤꯊꯛꯏ꯫ ꯑꯗꯩ ꯃꯄꯥꯝ ꯂꯥꯛꯑꯦ ꯄꯨꯔꯅꯤ ꯍꯥꯏꯔꯦ꯫ ꯈꯨꯕꯥꯛꯅ ꯑꯅꯤꯔꯛ ꯊꯥꯕꯩꯕꯨ ꯍꯥꯏꯅ ꯈꯠꯅꯔꯦ꯫ ꯑꯗꯩ ꯈꯥꯝ ꯌꯥꯗ꯭ꯔꯦ ꯃꯥꯏꯀꯩ ꯑꯅꯤꯃꯛ ꯁꯥꯎꯅꯔꯦ꯫ ꯑꯉꯥꯡ ꯂꯧꯍꯧꯔꯗꯤ ꯆꯠꯂꯣꯏꯅ ꯂꯧꯍꯧꯕꯅꯤ꯫ ꯄꯨꯂꯤꯁ ꯇꯧꯔꯒ ꯂꯥꯛꯑꯦ ꯑꯗꯨꯒ ꯂꯧꯈꯤꯕꯅꯤ꯫ ꯅꯨꯃꯤꯠꯇꯨ ꯏꯆꯥꯅ ꯄꯩꯁꯥ ꯅꯤꯔꯝꯗ꯭ꯔꯗꯤ ꯈꯠꯅꯔꯝꯃꯣꯏꯗꯕꯅꯤ꯫ ꯄꯩꯁꯥ ꯅꯤꯔꯨꯕꯗꯩ ꯃꯧꯗ ꯑꯩꯅ ꯄꯩꯁꯥ ꯂꯩꯇꯦ ꯍꯥꯏꯕꯗꯨꯗ ꯃꯣꯏꯅ ꯃꯧ ꯄꯨꯈ꯭ꯔꯒ ꯃꯩꯔꯥ ꯀ꯭ꯂꯕꯇ ꯇꯥꯛꯑꯝꯃꯤ ꯍꯥꯏ꯫ ꯀꯧꯕ ꯆꯠꯀꯗꯕꯗꯨ ꯅꯍꯥꯟꯃꯨꯛꯁꯨ ꯏꯔꯥꯡ ꯇꯧꯏ ꯑꯗꯨꯅ ꯆꯠꯇꯕꯅꯤ꯫ ꯍꯟꯖꯤꯟꯅꯍꯟꯕꯤꯌꯨ ꯏꯆꯥ ꯏꯃꯧꯁꯦ ꯏꯁꯨ ꯂꯩꯔꯕꯅꯤꯅ ꯑꯅ ꯅꯨꯄꯥꯁꯤꯒꯤ ꯃꯃꯥꯅ ꯐꯣꯡꯗꯣꯛꯑꯦꯕ꯫ ꯑꯁꯨꯝꯅ ꯍꯥꯏꯔꯦ ꯃꯅꯦꯝꯅ꯫ ꯅꯨꯄꯤꯒꯤ ꯃꯅꯝꯃꯅ ꯍꯥꯏꯔꯦ꯫ ꯅꯨꯄꯤꯒꯤ ꯃꯅꯝꯃꯅ ꯑꯃꯨꯛ ꯀꯔꯤ ꯍꯥꯏꯒꯦꯗ ꯑꯉꯥꯡ ꯆꯥꯛꯎꯝꯕꯩ ꯀꯨꯊꯤ ꯂꯧ ꯆꯠꯄꯗ ꯃꯀꯨꯗ ꯃꯥꯃ ꯆꯥꯛ ꯆꯥꯔꯕꯣ ꯍꯪꯉꯤ꯫ ꯏꯅꯦ ꯍꯣꯏ ꯂꯩꯕ꯭ꯔꯥ ꯍꯥꯏꯅ꯫ ꯂꯩꯅ ꯀꯧꯊꯣꯔꯛꯑꯦ꯫ ꯆꯥꯛ ꯆꯥꯔꯝꯃꯤ ꯅꯤꯉꯣꯜ ꯆꯥꯛꯀꯧꯔꯝꯃꯤ꯫ ꯐꯤꯗꯥꯗꯨ ꯄꯥꯛ ꯊꯥꯗꯦ ꯑꯗꯩ ꯆꯥꯛ ꯇꯣꯛꯑꯒ ꯊꯥꯏ꯫ ꯅꯤꯉꯣꯜ ꯃꯋꯥꯁꯨ ꯌꯥꯎꯔꯝꯃꯤ꯫ ꯑꯗꯨꯒ ꯗꯞ ꯇꯧꯔꯛꯏ꯫ ꯑꯩꯈꯣꯏ ꯅꯨꯄꯤ ꯑꯍꯨꯝ ꯆꯠꯄꯅꯤ꯫ ꯅꯪ ꯐꯨꯒꯦ ꯍꯥꯏꯔ ꯍꯥꯏ꯫ ꯅꯪ ꯌꯥꯎꯔꯛꯀꯅꯨ ꯍꯥꯏꯔꯨꯕꯗ ꯌꯥꯎꯗꯕ ꯌꯥꯔꯣꯏ ꯏꯕꯥꯏꯅꯤ ꯍꯥꯏ꯫ ꯃꯆꯟꯅꯨꯄꯤꯒꯤ ꯅꯨꯄꯥꯗꯨꯅ ꯃꯥꯅ ꯁꯞꯇ꯭ꯔ ꯇꯧꯏ ꯄꯉꯥꯡ ꯉꯥꯡꯉꯤ꯫ ꯃꯣꯏꯅ ꯊꯣꯛꯄ ꯑꯩꯈꯣꯏꯅ ꯉꯥꯡꯕ ꯇꯥꯗꯦ꯫ ꯑꯃꯅ ꯉꯥꯡꯕ ꯑꯃꯅ ꯇꯥꯟꯅꯁꯤ ꯍꯥꯏ꯫ ꯗꯞ ꯇꯧꯔꯛꯄꯗꯒꯤ ꯁꯨꯃꯥꯡꯗ ꯂꯦꯞꯄꯗꯨ ꯐꯤꯗꯥ ꯊꯥꯗꯨꯅ ꯐꯝꯗꯦꯅ ꯑꯗꯩ ꯁꯨꯃꯥꯡꯗ ꯐꯛ ꯆꯤꯡꯊꯔꯛꯏ ꯑꯗꯨꯁꯨ ꯐꯝꯗ꯭ꯔꯦ ꯑꯩꯈꯣꯏ꯫ ꯃꯊꯛꯇ ꯑꯃꯨꯛ ꯊꯥꯔꯦ ꯐꯝꯃꯣ ꯍꯥꯏꯔꯦ꯫ ꯐꯝꯃꯒ ꯉꯥꯡꯅꯔꯁꯦꯅ ꯐꯝꯃꯦ꯫ ꯀꯩꯗꯧꯉꯩ ꯊꯤꯜꯂꯛꯀꯦ ꯍꯥꯏꯔꯤꯕꯅꯣ ꯍꯥꯏ꯫ ꯑꯗꯩ ꯑꯩꯈꯣꯏꯅ ꯅꯣꯏꯅꯁꯨ ꯅꯃꯧ ꯂꯩꯌꯦꯅ ꯅꯣꯡꯇꯗꯤ ꯍꯪꯉꯛꯇ꯭ꯔꯒ ꯀꯃꯥꯏꯅ ꯊꯤꯜꯂꯛꯇꯣꯏꯅꯣꯅ ꯍꯥꯏ꯫ ꯆꯨꯝꯁꯨ ꯆꯨꯝꯃꯦ꯫ ꯅꯨꯄꯤꯅ ꯄꯥꯜꯂꯤ ꯍꯥꯏ ꯅꯨꯄꯥꯅ ꯌꯥꯎꯔꯛꯇꯦꯅ ꯅꯨꯄꯥ ꯌꯥꯎꯍꯜꯂꯛꯑꯣ ꯋꯥ ꯆꯥꯎꯅꯅ ꯌꯥꯎꯍꯟꯗꯕꯅꯤ꯫ ꯑꯩꯈꯣꯏ ꯃꯧ ꯅꯍꯥ ꯑꯉꯥꯡ ꯉꯥꯛꯇ ꯂꯥꯛꯏ ꯎꯁꯤꯠꯇꯦ ꯍꯥꯏ꯫ ꯃꯈꯣꯏꯅ ꯑꯗꯨꯗ ꯐꯖꯅ ꯇꯧꯔꯝꯃꯗꯤ ꯍꯟꯖꯤꯟꯗꯅ ꯆꯥꯛꯎꯝꯕꯗꯨ ꯃꯈꯣꯏꯗ ꯎꯝꯕ ꯌꯥꯕꯅꯤ꯫ ꯇꯁꯦꯡꯅ ꯀꯧꯕ ꯁꯨꯡꯂꯥꯛ ꯂꯥꯛꯇꯕꯗꯨꯗ ꯑꯩꯈꯣꯏ ꯆꯠꯄꯅꯤ꯫ ꯆꯥꯛꯎꯝꯕ ꯌꯧꯁꯤꯜꯂꯛꯂꯕꯅꯤꯅ ꯂꯧꯕ ꯂꯥꯛꯀꯦ꯫ ꯑꯩꯈꯣꯏꯗ ꯎꯝꯒꯦ ꯍꯥꯏꯔꯛꯀꯗ꯭ꯔꯅ ꯈꯜꯂꯝꯕꯅꯤ꯫ ꯃꯈꯣꯏꯒꯤ ꯅꯨꯄꯥ ꯁꯤꯅ ꯅꯤꯁꯥ ꯆꯥꯕꯗꯩꯅꯤꯀꯣ ꯍꯥꯏꯕꯗꯤ ꯈꯟꯊꯗ꯭ꯔꯒ ꯌꯥꯝ ꯎꯁꯤꯠꯇꯅ ꯇꯧꯔꯛꯄꯗꯨꯗꯗꯤ ꯌꯥꯅꯤꯡꯗꯦ꯫ ꯅꯤꯁꯥ ꯆꯥꯕ ꯃꯉꯣꯟꯗ ꯂꯩꯍꯟꯗꯣꯏ ꯁꯔꯨꯛ ꯏꯆꯟꯁꯦ ꯃꯌꯨꯝꯗ ꯃꯆꯥ ꯌꯣꯛꯑꯒ ꯂꯩꯍꯟꯒꯦ꯫ ꯑꯩꯈꯣꯏ ꯃꯌꯥꯝ ꯂꯩꯔꯤ ꯃꯥꯅ ꯌꯥꯝ ꯊꯑꯣꯏꯗꯅ ꯄꯉꯥꯡ ꯉꯥꯡꯕ ꯐꯨꯅꯤꯡꯉꯦ ꯐꯨꯕ ꯌꯥꯕ꯭ꯔꯥ? ꯅꯨꯄꯤꯁꯨ ꯇꯞ ꯇꯥꯅ ꯀꯣꯏꯕ ꯅꯤꯁꯥꯁꯨ ꯃꯈꯜ ꯁꯨꯅ ꯆꯥꯕ꯫ ꯐꯔꯦ ꯃꯇꯝ ꯈꯔꯗꯤ ꯌꯨꯝꯗ ꯂꯩꯖꯁꯅꯨ꯫ ꯃꯥꯅ ꯚꯥꯞ ꯇꯥꯔꯕꯗꯤ ꯅꯤꯁꯥꯕꯨ ꯊꯥꯗꯣꯛꯄ ꯉꯝꯕꯗꯤ ꯑꯗꯨꯝ ꯆꯠꯆꯈꯤꯅꯤ ꯃꯄꯨꯔꯣꯏꯕꯅꯤ ꯑꯩꯈꯣꯏ ꯑꯊꯤꯡꯕ ꯊꯝꯃꯣꯏꯅ ꯍꯥꯏꯔꯦ꯫ ꯍꯧꯖꯤꯛꯀꯤꯗꯤ ꯋꯥ ꯉꯥꯡꯅꯅꯤꯡꯗ꯭ꯔꯦ ꯃꯇꯝ ꯃꯥꯡꯍꯟꯕꯅꯤ꯫ ꯁꯨꯝ ꯋꯥꯔꯤ ꯃꯈꯥ ꯇꯥꯔꯗꯤ ꯁꯥꯎꯅꯤꯡꯕ ꯍꯦꯜꯂꯛꯑꯅꯤ꯫ ꯂꯣꯏꯁꯟꯅꯕꯤꯌꯨ ꯍꯥꯏꯔꯦ꯫ ꯑꯁꯨꯝꯅ ꯍꯥꯏꯔꯦ ꯃꯅꯝ ꯑꯗꯨꯅ꯫ ꯃꯥꯏꯀꯩ ꯑꯅꯤꯗ ꯍꯨꯟꯅ ꯌꯣꯟꯅꯗꯨꯅ ꯈꯠꯅꯩ꯫ ꯑꯗꯩ ꯐꯤꯁꯥꯀꯣꯟꯗꯨ ꯂꯧꯕ ꯍꯥꯏꯅ ꯌꯥꯅꯔꯦ꯫ ꯃꯥꯅ ꯁꯦꯠꯅ ꯆꯥꯅꯕ ꯐꯤꯔꯣꯜ ꯗꯔꯀꯥꯔ ꯑꯣꯏꯕꯁꯤꯡ ꯂꯧꯕ ꯍꯥꯏꯅ ꯌꯥꯅꯔꯦ꯫ ꯑꯗꯨ ꯂꯧꯕꯗ ꯈꯠꯅ ꯆꯩꯅ ꯇꯧꯗꯕ ꯍꯥꯏꯅ ꯌꯥꯅꯔꯦ꯫ ꯅꯨꯄꯤꯁꯤꯅ ꯑꯁꯨꯛ ꯐꯖꯅ ꯋꯥ ꯂꯣꯏꯁꯤꯟꯅꯕꯩꯗꯤ ꯂꯣꯏꯁꯤꯟꯅꯗ꯭ꯔꯁꯨ ꯌꯥꯏ꯫ ꯑꯩ ꯌꯨꯝ ꯄꯥꯟꯗꯧ ꯂꯩꯇ꯭ꯔꯕꯅꯤꯅ ꯑꯎꯟꯄꯣꯠꯁꯨ ꯂꯩꯖꯁꯅꯨ ꯐꯤꯁꯥꯀꯣꯜ ꯈꯛ ꯂꯧꯒꯦ꯫
ꯐꯤ ꯁꯥꯗꯕ ꯌꯥꯗꯦ, ꯄꯩꯁꯥ ꯇꯥꯟꯗꯕ ꯌꯥꯗꯦ, ꯏꯆꯥ ꯌꯥꯎꯔꯕꯅꯤꯅ ꯑꯩ ꯌꯥꯝ ꯑꯉꯥꯡꯅꯤ, ꯑꯗꯨꯕꯨ ꯏꯆꯥ ꯄꯣꯛꯑꯕꯅꯤꯅ ꯏꯆꯥ ꯅꯨꯡꯁꯤꯕ ꯃꯁꯛ ꯈꯪꯉꯦ ꯍꯥꯏꯔꯤꯁꯤꯅꯤ꯫ ꯁꯤꯗꯩ ꯍꯦꯟꯅ ꯐꯖꯕ ꯋꯥ ꯀꯗꯥꯏꯗ ꯌꯧꯔꯨꯅꯤ? ꯅꯨꯄꯤꯁꯤꯅ ꯍꯥꯏꯔꯤꯁꯤ ꯌꯥꯝ ꯐꯖꯩ ꯀꯧꯕ, ꯑꯉꯥꯡ ꯑꯣꯏꯖꯔꯒꯁꯨ ꯃꯧ ꯑꯣꯏꯖꯔꯒꯁꯨ ꯌꯥꯝꯅ ꯃꯦꯆꯤꯌꯣꯔ ꯑꯣꯏꯕ ꯃꯦꯟꯇꯥꯂꯤꯇꯤ ꯆꯦꯟꯕ ꯃꯧ ꯑꯃꯈꯛꯅꯦꯕ ꯑꯩꯒꯤ ꯃꯣꯠꯇ꯫ ꯐꯠꯇꯕ ꯊꯧꯗꯣꯛ ꯊꯣꯛꯍꯧꯗ꯭ꯔꯤꯗꯨ ꯐꯔꯕꯅꯤ꯫ ꯅꯨꯄꯤꯅ ꯃꯄꯥꯝꯗ ꯍꯥꯏꯗꯦ, ꯃꯄꯥꯝꯗꯒ ꯍꯥꯏꯔꯝꯃꯗꯤ ꯃꯀꯨꯕꯣꯛꯅ ꯑꯗꯨ ꯇꯧꯋꯦꯅ ꯂꯣꯏꯅꯔꯅꯤ꯫ ꯉꯁꯥꯏꯒꯤ ꯃꯀꯨꯕꯣꯛꯅ ꯃꯉꯣꯟꯗ ꯌꯦꯡꯉꯤꯕ ꯃꯤꯠꯌꯦꯡ ꯇꯧꯔꯛꯏꯕꯗꯣ ꯃꯄꯥꯝꯗ ꯇꯝꯗꯦꯕ ꯃꯧꯁꯤꯅ꯫ ꯑꯗꯨ ꯍꯦꯛ ꯇꯝꯃꯨꯕꯗ ꯂꯥꯟ ꯁꯥꯟꯅꯔꯅꯤ, ꯏꯃꯨꯡ ꯑꯅꯤꯁꯦ ꯀꯥꯡꯈꯣꯡ ꯆꯥꯏꯅꯔꯅꯤꯗꯨ ꯅꯨꯄꯤꯁꯤꯅ ꯎꯕ ꯐꯪꯉꯦꯕ, ꯑꯗꯨꯅ ꯍꯥꯏꯗ꯭ꯔꯦ꯫ ꯑꯗꯨꯕꯨ ꯃꯀꯨꯕꯣꯛꯇ ꯕꯗꯅꯥꯝ ꯇꯧꯕ ꯅꯠꯇꯦ, ꯃꯥꯅ ꯁꯥꯖꯤꯜꯂꯒ ꯍꯥꯏꯖꯤꯟꯕ ꯅꯠꯇꯦ, ꯃꯗꯨꯗ ꯀꯔꯤ ꯇꯣꯡꯖꯕ ꯂꯩ ꯃꯥꯒꯤ? ꯆꯨꯝꯁꯨ ꯆꯨꯝꯃꯤ꯫ ꯅꯨꯄꯤ ꯑꯃꯅ ꯃꯥꯒꯤ ꯏꯖꯠꯄꯨ ꯉꯥꯛꯅ ꯊꯝꯅꯤꯡꯗꯕ ꯀꯅꯥ ꯂꯩꯒꯦ? ꯑꯗꯨ ꯁꯨꯝ ꯂꯩꯔꯒꯗꯤ ꯃꯉꯣꯟꯗꯁꯨ ꯇꯨꯡꯗ ꯀꯔꯤ ꯑꯁꯣꯏꯕ ꯂꯥꯛꯀꯗꯒꯦ ꯍꯥꯏꯕꯗꯨ ꯃꯥꯁꯨ ꯄꯥꯈꯠꯆꯩꯑꯕ ꯃꯧꯁꯤꯁꯨ ꯀꯣ꯫ ꯃꯧꯅꯁꯨ ꯌꯥꯔꯝꯕꯁꯨ ꯑꯔꯣꯟꯕ ꯃꯔꯤ ꯂꯩꯅꯗꯣꯏꯅꯤ꯫ ꯀꯩꯒꯨꯝꯕ ꯃꯀꯨꯕꯣꯛꯇꯨꯅ ꯍꯥꯏꯕꯗ ꯃꯧꯗꯨꯅ ꯌꯥꯔꯝ ꯇꯥꯔꯒꯗꯤ ꯃꯃꯧꯒ ꯃꯀꯨꯕꯣꯛꯀ ꯑꯔꯣꯟꯕ ꯃꯔꯤꯗꯣ ꯑꯗꯨꯝ ꯂꯩꯅꯗꯣꯏꯅꯦꯕ꯫ ꯅꯨꯄꯥ ꯅꯪꯅ ꯐꯠꯇ꯭ꯔꯕꯅꯤꯅ ꯅꯄꯥꯅ ꯐꯥꯎ ꯈꯨꯗꯣꯡꯆꯥꯕ ꯂꯧꯅꯕ ꯍꯣꯠꯅꯔꯛꯏꯗꯨꯅꯤ꯫ ꯅꯨꯄꯥ ꯈꯛ ꯅꯠꯇꯅ ꯃꯀꯨꯕꯣꯛꯁꯨ ꯃꯑꯣꯡ ꯑꯃ ꯇꯧꯕꯅꯤꯅ ꯀꯤꯔꯦ ꯅꯨꯄꯤꯁꯤꯅ ꯂꯩꯕ꯫ ꯅꯨꯄꯥꯅꯦꯅ ꯌꯨꯝꯗꯗꯤ ꯁꯨꯡꯂꯩ ꯂꯩꯇꯦ, ꯊꯣꯡ ꯂꯣꯜꯂꯒ ꯀꯥꯗ ꯇꯨꯝꯃꯁꯨ ꯆꯩꯔꯦ, ꯃꯔꯥꯏꯕꯛ ꯊꯤꯔꯦ ꯅꯨꯄꯥ ꯅꯤꯁꯥꯗ ꯂꯥꯏꯆꯨꯗꯅ ꯂꯩꯔꯦ꯫ ꯑꯗꯨꯅ ꯅꯨꯄꯥ ꯅꯪ ꯚꯥꯞ ꯇꯥꯔꯣ, ꯅꯪꯅꯕꯨ ꯚꯥꯞ ꯇꯥꯔꯗꯤ ꯃꯥ ꯑꯗꯨꯝ ꯌꯥꯔꯛꯀꯅꯤ, ꯑꯗꯨꯒ ꯍꯟꯖꯤꯟꯅꯅꯕ ꯍꯣꯠꯅꯁꯤ꯫ ꯑꯁꯨꯝꯅ ꯐꯣꯡꯗꯣꯛꯂꯦ꯫ ꯑꯗꯨꯒ ꯁꯨꯃꯥꯏꯅ ꯑꯣꯔꯒꯅꯥꯏꯖꯦꯁꯟ ꯑꯃꯅ ꯀꯦꯁꯁꯦ ꯄꯥꯏꯔꯒ ꯃꯇꯝ ꯈꯔ ꯌꯩꯊꯣꯛꯑꯒ ꯅꯨꯄꯥꯁꯦ ꯀꯃꯥꯏꯅ ꯇꯧꯒꯦꯗꯣ ꯌꯦꯡꯅꯤꯡꯕꯒꯤ ꯃꯇꯝ ꯈꯔ ꯃꯣꯏ ꯉꯥꯏꯅꯔꯤ꯫ ꯍꯧꯖꯤꯛꯃꯛꯀꯤ ꯑꯣꯏꯅꯗꯤ ꯅꯨꯄꯤꯁꯦ ꯃꯄꯥꯝꯗ ꯂꯩꯔꯤ, ꯑꯗꯨꯒ ꯅꯨꯄꯥꯁꯤꯁꯨ ꯃꯄꯥꯝꯗ ꯂꯩ꯫ ꯑꯁꯤꯅꯤ ꯍꯧꯖꯤꯛ ꯑꯩꯈꯣꯏꯒꯤ ꯁꯤꯒꯨꯝꯕ ꯀꯦꯁ ꯀꯌꯥ ꯑꯃ ꯃꯅꯤꯄꯨꯔꯗ ꯊꯣꯛꯏ꯫ ꯑꯗꯨ ꯑꯩꯅ ꯂꯤꯖꯔꯤꯕ ꯋꯥꯔꯤꯁꯤꯗꯤ ꯑꯁꯦꯡꯕ ꯊꯣꯛꯄ ꯋꯥꯔꯤ ꯑꯃꯈꯛꯅꯤ꯫ ꯃꯇꯨꯡꯗꯁꯨ ꯅꯨꯡꯉꯥꯏ ꯅꯨꯡꯉꯥꯏꯕ ꯃꯌꯥꯝꯗ ꯑꯦꯋꯥꯔꯅꯦꯁ ꯑꯣꯏꯒꯗꯕ, ꯅꯨꯄꯤꯗ ꯒ꯭ꯌꯥꯟ ꯂꯧꯁꯤꯡ, ꯅꯨꯄꯥꯗ ꯒ꯭ꯌꯥꯟ ꯂꯧꯁꯤꯡ ꯍꯦꯟꯒꯠꯅꯅꯕ, ꯑꯆꯨꯝꯕꯅ ꯀꯔꯤꯅꯣ ꯑꯔꯥꯟꯕꯅ ꯀꯔꯤꯅꯣꯗꯣ ꯈꯪꯗꯣꯛꯄ ꯉꯝꯅꯕ ꯑꯁꯦꯡꯕ ꯊꯣꯛꯄ ꯊꯧꯗꯣꯛ